ꯁꯤ ꯅꯪꯒꯤ ꯃꯤꯠꯇ ꯎꯔꯤꯕꯗꯣ ꯃꯗꯨ ꯑꯐꯕ ꯅꯠꯇꯦ ꯐꯠꯇꯕ ꯂꯥꯏꯅ ꯍꯧꯖꯤꯛ ꯍꯨꯜ ꯑꯁꯤꯗ ꯍꯧꯖꯤꯛ ꯂꯥꯡꯒꯣꯏ ꯆꯟꯁꯤꯜꯂꯛꯂꯤ ꯉꯁꯥꯏꯗꯨꯁꯨ ꯇꯥꯔꯤꯕ ꯅꯠꯇ꯭ꯔꯣ ꯑꯃꯥꯏꯕ ꯇꯣꯔꯦꯟꯒ ꯂꯣꯏꯅꯕ ꯃꯍꯥꯛꯀꯤ ꯑꯉꯥꯡ ꯑꯃꯒ ꯂꯣꯏꯅꯔꯦ ꯍꯥꯏꯕꯗ ꯂꯥꯏꯅ ꯆꯦꯟꯗꯅ ꯊꯝꯕꯥꯜ ꯄꯥꯠꯇ ꯂꯩꯔꯦ ꯍꯥꯏꯗꯅ ꯆꯠꯅꯈ꯭ꯔꯦ ꯅꯍꯥꯛꯀꯤ ꯃꯤꯠꯇ ꯎꯔꯤꯕꯗꯣ ꯃꯗꯨ ꯋꯥꯈꯜꯗꯨꯅ ꯊꯩꯅꯕ ꯍꯣꯠꯅꯧ ꯃꯤꯠꯇ ꯎꯕ ꯉꯥꯛꯇꯅ ꯑꯁꯦꯡꯕꯅꯤ ꯍꯥꯏꯗꯅ ꯈꯟꯕ ꯊꯣꯏꯗꯦ ꯀꯅꯥꯒꯤ ꯑꯉꯥꯡ ꯑꯃ ꯃꯁꯛ ꯃꯁꯥ ꯎꯗꯕꯗꯣ ꯏꯆꯥ ꯑꯣꯏꯅ ꯐꯪꯖꯅꯤꯡꯗꯦ ꯁꯧꯗ꯭ꯔꯤꯕ ꯑꯩꯒꯤ ꯏꯆꯥꯗꯨꯗꯤ ꯃꯗꯨꯒꯤ ꯁꯛꯇꯝ ꯂꯥꯛꯁꯤꯟꯕ ꯍꯧꯅꯗꯤ ꯍꯧꯖꯤꯛꯇꯤ ꯌꯥꯎꯏ ꯆꯠꯈ꯭ꯔꯁꯅꯨ ꯐꯠꯇꯕ ꯂꯥꯏ ꯑꯣꯏꯔꯕꯁꯤ ꯁꯨꯃꯥꯡ ꯑꯁꯤꯗꯤ ꯌꯥꯇꯥꯔꯒꯅꯨ ꯅꯠꯇ꯭ꯔꯕꯗꯤ ꯋꯥꯏꯔꯣꯡ ꯁꯨꯝꯆꯦꯠ ꯑꯁꯤ ꯄꯨꯊꯣꯛꯂꯒ ꯅꯪ ꯀꯟꯅ ꯇꯥꯜꯂꯒꯅꯤ ꯆꯠꯈ꯭ꯔꯁꯅꯨ ꯑꯁꯨꯝꯅ ꯄꯥꯏꯇꯦꯗꯨ ꯃꯃꯥꯏ ꯑꯗꯣ ꯅꯣꯡꯄꯣꯛ ꯑꯣꯜꯂꯒ ꯂꯥꯎꯒꯅꯤ ꯉꯥꯏꯍꯥꯛꯇꯪꯒꯤ ꯃꯇꯨꯡꯗ ꯃꯆꯥꯔꯣꯗ ꯃꯃꯤꯠ ꯑꯗꯨ ꯀꯨꯞꯄꯒ ꯋꯥꯈꯜ ꯈꯪꯇꯥ ꯇꯥꯔꯛꯅꯕ ꯃꯥꯜꯂꯤ ꯇꯥꯗꯅ ꯎꯔꯥꯎ ꯊꯔꯥꯎꯗꯅ ꯂꯥꯎꯔꯤꯕꯗꯨꯕꯨ ꯀꯅꯥꯒꯤꯅꯣ ꯑꯩꯉꯣꯟꯗꯔꯣ ꯌꯨꯝ ꯑꯁꯤꯗ ꯂꯩꯔꯤꯕꯗꯤ ꯑꯩꯈꯣꯏꯅꯤ ꯈꯛꯇꯅꯤ ꯀꯅꯥꯕꯨ ꯂꯥꯛꯂꯕꯒꯤꯅꯤ ꯇꯥꯗ ꯄꯥꯏꯒꯤꯗ ꯀꯣꯛꯇꯒꯤꯅ ꯇꯣꯟ ꯐꯥꯎ ꯃꯍꯥꯛ ꯑꯗꯣ ꯇꯨꯅ ꯆꯞ ꯑꯃꯨꯛꯀ ꯍꯦꯟꯅ ꯌꯨꯝꯈꯠꯈ꯭ꯔꯤ ꯃꯍꯥꯛ ꯑꯗꯣ ꯃꯍꯥꯛꯀꯤ ꯂꯣꯏꯅꯕꯤ ꯃꯆꯥꯔꯨꯕꯨ ꯍꯦꯛ ꯃꯆꯥꯔꯣ ꯅꯪ ꯉꯁꯤ ꯇꯧꯔꯤꯕꯁꯤꯕꯨ ꯀꯔꯤꯅꯣ ꯑꯁꯨꯛ ꯀꯨꯏꯅ ꯆꯍꯤ ꯀꯌꯥ ꯂꯩꯃꯤꯟꯅꯔꯛꯄꯁꯤ ꯑꯁꯨꯝꯅ ꯇꯧꯗꯕ ꯑꯩꯒꯤ ꯑꯀꯤꯕ ꯈꯣꯝꯂꯦꯟ ꯃꯪꯂꯥꯟ ꯆꯥꯔꯨ ꯇꯝꯂꯒ ꯅꯪꯅ ꯍꯨꯠ ꯂꯥꯎꯅ ꯂꯩꯊꯣꯛꯂꯒ ꯅꯃꯤꯠ ꯑꯉꯥꯡ ꯎꯏ ꯍꯥꯏꯗꯅ ꯍꯥꯏꯔꯤꯕꯗꯨꯕꯨ ꯀꯔꯤꯅꯣ ꯃꯆꯥꯔꯣ ꯅꯪꯕꯨ ꯑꯃꯨꯛꯇ ꯋꯥꯈꯜ ꯇꯥꯎꯅꯤ ꯃꯥꯡꯗ ꯂꯩꯔꯤꯕ ꯑꯩꯁꯤ ꯅꯄꯨꯔꯣꯏꯕꯅꯤ ꯅꯄꯨꯔꯣꯏꯕꯅ ꯉꯥꯡꯕ ꯁꯛꯄꯁꯤꯕꯨ ꯅꯪ ꯇꯥꯅꯤꯡꯗ꯭ꯔꯕꯅꯤ ꯃꯆꯥꯔꯣꯅ ꯋꯥꯈꯜ ꯇꯥꯔꯕꯒꯨꯝꯅ ꯀꯔꯤꯅꯣꯗ ꯇꯥꯗ ꯑꯩ ꯉꯁꯥꯏꯗꯒꯤ ꯇꯥꯗꯅ ꯍꯥꯏꯕ ꯇꯥꯔꯤꯕꯗꯨꯗꯤ ꯍꯣꯏ ꯉꯥꯏꯍꯥꯛꯀꯤ ꯃꯃꯥꯡꯗ ꯑꯩꯒꯤ ꯃꯤꯠ ꯑꯁꯤꯗ ꯑꯉꯥꯡ ꯅꯋꯥ ꯑꯃꯈꯛ ꯎꯔꯝꯃꯤ ꯑꯩꯁꯨ ꯃꯍꯥꯛ ꯎꯕꯗ ꯇꯤꯟ ꯊꯨꯏ ꯂꯥꯎꯅ ꯁꯤꯈꯤꯕꯅꯤ ꯐꯔꯦꯁꯤ ꯇꯥꯗꯒꯤ ꯉꯁꯥꯏꯒꯤ ꯃꯪ ꯑꯗꯣ ꯑꯩꯁꯨ ꯃꯗꯨ ꯇꯥꯕꯗ ꯇꯨꯁꯨꯡꯏ ꯃꯀꯨꯃꯪ ꯍꯥꯏꯕꯗ ꯑꯣꯏꯖꯈ꯭ꯔꯤꯁꯤꯅꯤ ꯃꯪꯗ ꯑꯁꯤ ꯑꯅꯥ ꯎꯕꯁꯤ ꯁꯤꯔꯤꯕ ꯃꯤꯗꯨ ꯄꯨꯟꯁꯤ ꯁꯥꯡꯉꯤ ꯍꯥꯏꯕꯅꯤ ꯑꯩ ꯄꯨꯟꯁꯤ ꯁꯥꯡꯗꯣꯛꯆꯔꯒꯦ ꯆꯍꯤ ꯀꯌꯥ ꯊꯣꯛꯅ ꯍꯤꯡꯖꯒꯦ ꯑꯩꯉꯣꯟꯗꯒꯤꯗꯤ ꯅꯪꯅ ꯍꯥꯟꯅ ꯅꯣꯡꯉꯥꯛꯈꯤꯒꯗꯣꯔꯤꯕꯅꯤ ꯑꯁꯤ ꯍꯥꯏꯔꯒ ꯐꯥꯛ ꯍꯦꯛ ꯅꯣꯡꯊꯣꯔꯛꯏ ꯃꯆꯥꯔꯨ ꯑꯗꯣ ꯄꯥꯏꯇꯤ ꯑꯗꯨꯗꯤ ꯃꯥꯒꯤ ꯂꯣꯏꯅꯕꯤꯒꯤ ꯅꯨꯡꯁꯤꯔꯕ ꯁꯛꯇꯝ ꯑꯃꯗꯤ ꯉꯥꯡꯊꯣꯔꯛꯂꯤꯕ ꯋꯥꯉꯥꯡ ꯁꯉꯥꯡ ꯑꯗꯨ ꯎꯕꯗ ꯃꯍꯥꯛ ꯑꯗꯨ ꯃꯄꯤ ꯆꯗꯨꯝ ꯇꯥꯅ ꯀꯞꯆꯔꯤ ꯃꯄꯤ ꯑꯗꯨ ꯇꯩꯊꯣꯛꯆꯔꯒ ꯃꯆꯥꯔꯣ ꯍꯟꯗꯛ ꯃꯔꯛꯁꯤ ꯀꯔꯤꯒꯤꯅꯣ ꯈꯪꯗꯦꯗ ꯅꯪꯒꯤ ꯁꯛꯇꯝ ꯑꯁꯤ ꯐꯖꯕꯁꯨ ꯑꯗꯨꯝ ꯍꯦꯟꯒꯠꯂꯛꯏ ꯄꯨꯔꯅꯤꯃꯥ ꯊꯥꯖ ꯃꯍꯥꯛꯅ ꯀꯩꯗꯧꯔꯨꯅꯤ ꯅꯍꯥꯛꯀꯤ ꯁꯛꯇꯝ ꯑꯁꯤꯅꯕꯨ ꯍꯦꯟꯊꯣꯏꯗꯅ ꯅꯪꯒꯤ ꯁꯛꯇꯝ ꯑꯁꯤ ꯎꯔꯒ ꯃꯤꯠ ꯑꯁꯤꯗ ꯄꯤꯔꯥꯡ ꯀꯪꯅꯤꯡꯗꯦ ꯄꯤꯔꯥꯡ ꯑꯁꯤ ꯇꯥꯊꯣꯠꯅ ꯃꯇꯝ ꯆꯥꯗ꯭ꯔꯕꯁꯨ ꯍꯦꯛꯇꯃꯛ ꯆꯤꯟꯊꯔꯛꯏ ꯂꯥꯎꯁꯤ ꯆꯥꯛꯁꯨ ꯆꯥꯔꯕꯅꯤꯅ ꯏꯔꯦꯟꯖꯅ ꯄꯣꯊꯥꯅꯕ ꯇꯧꯔꯨꯔꯁꯤ ꯌꯨꯝ ꯑꯁꯤꯒꯤ ꯃꯄꯥꯟ ꯂꯥꯡꯗ ꯑꯍꯤꯡꯗ ꯊꯣꯛꯅꯤꯡꯂꯕꯁꯨ ꯑꯩꯉꯣꯟꯗ ꯍꯥꯏꯔꯛꯎ ꯍꯧꯖꯤꯛꯇꯤꯀꯣ ꯈꯨꯜ ꯑꯁꯤ ꯋꯥꯌꯣꯡ ꯆꯥꯗ꯭ꯔꯕꯅꯤꯀꯣ ꯃꯆꯥꯔꯣ ꯑꯁꯤ ꯍꯥꯏꯔꯒ ꯃꯍꯥꯛꯅ ꯂꯣꯏꯅꯕꯤ ꯅꯨꯡꯁꯤꯔꯕꯤ ꯃꯆꯥꯗꯣ ꯄꯨꯁꯤꯜꯂꯒ ꯐꯃꯨꯡ ꯑꯗꯨꯗ ꯇꯨꯝꯕ ꯍꯤꯞꯄ ꯆꯪꯈ꯭ꯔꯦ ꯑꯗꯨꯕꯨ ꯍꯟꯗꯛꯇꯤ ꯃꯈꯣꯏꯒꯤ ꯌꯨꯝ ꯏꯪꯈꯣꯜ ꯑꯁꯤ ꯀꯥꯆꯤꯟ ꯆꯨꯊꯦꯛꯇ ꯁꯨꯔꯨ ꯅꯩꯕꯅꯤ ꯃꯈꯣꯏꯒꯤ ꯃꯅꯤꯡ ꯋꯥꯈꯣꯡ ꯑꯁꯣꯝꯗꯒꯤ ꯀꯅꯥꯒꯨꯝꯕ ꯁꯛꯈꯪꯗꯕ ꯑꯃꯅ ꯋꯥ ꯌꯥꯟꯕꯒꯤ ꯀꯣꯔꯣꯛ ꯂꯥꯎꯅ ꯗꯣꯡ ꯍꯥꯏꯗꯨꯅ ꯌꯩꯕꯒꯤ ꯃꯈꯣꯜꯁꯤ ꯇꯠꯇꯅ ꯇꯥꯏ ꯑꯗꯨꯒ ꯀꯔꯤꯒꯨꯝꯕꯗꯅ ꯃꯈꯣꯏꯒꯤ ꯁꯨꯃꯥꯡ ꯑꯁꯤꯗ ꯃꯤꯑꯣꯏ ꯀꯥꯡꯂꯨꯞ ꯇꯨꯛ ꯍꯥꯏꯗꯅ ꯆꯦꯟꯁꯤꯜꯂꯛꯂꯒ ꯃꯌꯥꯝ ꯑꯃꯨꯛ ꯇꯣꯏꯕ ꯍꯧꯅꯗꯨꯅ ꯆꯤꯔꯨ ꯆꯤꯔꯥ ꯋꯥꯔꯤ ꯁꯥꯟꯅꯕꯒꯤ ꯃꯈꯣꯜ ꯇꯠꯇꯅ ꯇꯥꯏ ꯃꯁꯤ ꯄꯨꯝꯅꯃꯛ ꯄꯥꯏꯇꯦ ꯈꯛꯇꯅ ꯇꯥꯕ ꯂꯣꯏꯅꯕꯤꯗꯨꯗ ꯇꯝꯗꯦ ꯄꯥꯏꯇꯦ ꯃꯍꯥꯛ ꯇꯣꯏꯅ ꯈꯜꯂꯤ ꯃꯥꯒꯤ ꯂꯣꯏꯅꯕꯤ ꯃꯆꯥꯔꯣꯅ ꯃꯃꯥꯡꯒꯤ ꯃꯇꯝꯗ ꯍꯥꯏꯈꯤꯕ ꯅꯨꯡꯌꯥꯏꯗꯨꯕꯨ ꯃꯥꯡꯂꯕꯗꯤ ꯃꯍꯥꯛ ꯁꯤꯔꯒꯅꯤ ꯍꯥꯏꯕꯁꯤ ꯆꯨꯝꯕ ꯇꯥꯔꯕ꯭ꯔꯥ ꯑꯃꯥꯏꯕ ꯇꯣꯂꯦꯟꯗꯤ ꯌꯥꯏ ꯇꯔꯦꯟ ꯃꯥꯡꯍꯟꯕꯒꯤ ꯈꯣꯡꯆꯠ ꯂꯥꯛꯂꯤꯕꯅꯤ ꯍꯥꯏꯗꯨꯅ ꯇꯝꯈꯤ ꯌꯥꯏ ꯇꯔꯦꯠꯀꯤ ꯃꯅꯨꯡꯗ ꯅꯨꯡꯌꯥꯏꯁꯨ ꯆꯜꯂꯤꯕꯅꯤ ꯃꯍꯥꯛꯅ ꯅꯨꯡꯌꯥꯏꯁꯤ ꯃꯥꯡꯍꯟꯈꯤꯕ ꯇꯥꯔꯕꯗꯤ ꯃꯍꯥꯛꯀꯤ ꯂꯣꯏꯅꯕꯤ ꯑꯣꯏꯔꯤꯕꯁꯤ ꯃꯁꯤꯕꯨ ꯇꯠꯅ ꯊꯥꯅꯈꯤꯒꯗ꯭ꯔꯥ ꯍꯥꯏꯗꯅ ꯆꯤꯡꯅꯕꯁꯨ ꯇꯠꯇꯅ ꯐꯥꯎꯔꯝꯃꯤ ꯃꯍꯥꯛꯀꯤ ꯋꯥꯈꯜ ꯑꯁꯤꯗ ꯈꯜꯂꯤ ꯃꯍꯥꯛꯀꯤ ꯂꯣꯏꯅꯕꯤ ꯃꯆꯥꯔꯣꯗ ꯇꯨꯝꯈ꯭ꯔꯕ ꯀꯥꯟꯗ ꯑꯃꯕꯨ ꯑꯣꯏꯔꯕꯁꯨ ꯍꯌꯦꯡ ꯏꯅꯨꯡ ꯇꯩꯅ ꯉꯥꯜꯂꯕ ꯀꯥꯟꯗ ꯑꯩ ꯑꯃꯥꯏꯕ ꯇꯣꯂꯦꯟꯗ ꯐꯖꯅ ꯇꯥꯟꯅꯗꯕ ꯌꯥꯗꯕꯅꯤ ꯍꯟꯗꯛꯀꯤ ꯃꯇꯥꯡ ꯑꯁꯤꯗꯤ ꯑꯩꯅ ꯑꯗꯨꯃꯛ ꯅꯥꯊꯩꯔꯒ ꯂꯩꯕ ꯆꯨꯝꯗꯦ ꯐꯤꯕꯝ ꯑꯁꯤ ꯂꯨꯁꯤꯜꯂꯛꯀꯗꯧꯔꯤ ꯅꯨꯡꯌꯥꯏꯗꯣ ꯑꯩꯅ ꯂꯧꯁꯤꯜꯂꯒ ꯑꯩꯅ ꯂꯣꯠꯅ ꯊꯝꯍꯧꯗꯕ ꯌꯥꯗꯦ ꯑꯩꯒꯤ ꯂꯣꯏꯅꯕꯤ ꯑꯣꯏꯔꯤꯕꯒꯤ ꯊꯋꯥꯏ ꯃꯤꯔꯦꯜꯗꯨ ꯅꯨꯡꯌꯥꯏꯗꯨꯅ ꯄꯨꯔꯤꯕꯅꯤ ꯐꯔꯦ ꯄꯨꯡꯁꯨ 4 ꯇꯥꯁꯤꯜꯂꯛꯀꯗꯧꯔꯤ ꯇꯨꯝꯊꯅꯕ ꯇꯧꯔꯒꯦ ꯑꯁꯨꯝꯅ ꯍꯥꯏꯔꯒ ꯃꯍꯥꯛꯁꯨ ꯇꯨꯝꯊꯈ꯭ꯔꯦ ꯅꯥꯀꯜ ꯑꯁꯣꯝꯗꯅ ꯀꯝꯗꯧꯔꯤ ꯅꯨꯃꯤꯗꯥꯡꯒꯤ ꯃꯇꯝ ꯑꯗꯨꯗ ꯈꯨꯟꯇꯦꯡ ꯈꯣꯜꯗꯅꯤ ꯄꯥꯎꯃꯩ ꯑꯗꯣ ꯃꯈꯨꯠ ꯅꯥꯝꯃꯗꯨꯗꯤ ꯌꯥꯎꯗ꯭ꯔꯕꯅꯤꯅ ꯃꯄꯥꯡꯒꯜ ꯑꯗꯨꯗꯤ ꯏꯁꯣꯟ ꯁꯣꯜꯂꯦ ꯃꯍꯥꯛ ꯑꯗꯣ ꯃꯈꯨꯠ ꯌꯦꯠ ꯈꯛꯇꯗꯨꯅ ꯑꯗꯨꯃꯛ ꯍꯣꯠꯅꯕꯗꯨꯗꯤ ꯃꯈꯨꯠ ꯑꯣꯏ ꯊꯪꯕꯁꯤꯗ ꯃꯍꯥꯛꯀꯤ ꯃꯄꯥꯕꯨꯡ ꯁꯛꯂꯕ ꯑꯍꯜ ꯑꯗꯨꯅ ꯆꯄꯤ ꯊꯥꯔꯒ ꯎꯒꯤ ꯑꯣꯏꯕ ꯀꯔꯤꯒꯨꯝꯕ ꯈꯨꯠꯀ ꯁꯛ ꯃꯥꯟꯅꯕ ꯑꯃ ꯁꯦꯝꯃꯗꯒꯤ ꯃꯍꯥꯛ ꯂꯣꯏꯅꯔꯛꯄ ꯀꯨꯏꯔꯕꯅꯤ ꯍꯧꯖꯤꯛꯇꯤ ꯃꯍꯥꯛ ꯈꯨꯠꯀꯨꯝꯅ ꯑꯗꯨꯃꯛ ꯂꯣꯏꯅꯗꯨꯅ ꯁꯤꯖꯤꯟꯅꯔꯛꯄꯅꯤ ꯃꯈꯨꯠ ꯌꯦꯠ ꯊꯪꯕꯁꯤꯅ ꯑꯗꯨꯃꯛ ꯃꯩꯄꯨꯅꯅ ꯑꯗꯨꯃꯛ ꯂꯥꯛꯄꯅ ꯃꯍꯥꯛ ꯋꯥꯔꯤ ꯃꯈꯨꯠ ꯑꯁꯤꯗ ꯀꯔꯤꯒꯨꯝꯕ ꯆꯩꯇꯨꯞ ꯑꯃꯁꯨ ꯄꯥꯏꯔꯤꯕꯅꯤ ꯃꯈ꯭ꯋꯥꯡꯅ ꯁꯅꯥꯒꯤ ꯂꯤꯛꯐꯥꯡꯗꯨ ꯁꯤꯕꯅꯤ ꯇꯨꯡ ꯑꯗꯣꯝꯗꯅ ꯇꯣꯝꯄꯣꯛ ꯑꯗꯨ ꯂꯣꯏꯅꯔꯤ ꯇꯣꯝꯄꯣꯛ ꯑꯗꯨꯗ ꯑꯃꯨꯛ ꯌꯦꯡꯅ ꯍꯥꯏꯔꯛꯂꯝꯃꯤ ꯏꯕꯨꯡꯉꯣ ꯇꯣꯝꯄꯣꯛ
Numitangin matamsi tengsilagay. Ngasiri soy na makikoksaw milay do satok na kanihay mas ay gising naman. Mahaglakri ngay sila ay na sanagilik pang sinangon na sinawi. Mahagik tolak pag ay gikutapay sa ito pa sina. Mahagi masama rin palib na kagad naman. Amok tawad na makisay na kong kangan. Ay gikut yet at sisuasuki matikal naman ikutasyo naman. Mahang ngawri ngay dito na sanagilik pang simang ang kupsin ka naman. Hek kupsin magamahak pantabataw doon na aroy kam naay karagatan. Asyum na taon na sikaw. Asyum na hayag sanagilik pang dosili. Ado bunga sili. Tompok asisub masasi irumlum jadi. Maki mayamu oiba paumaya sibo. Kari ko matawdo karatok kadra hayag mangyam singnara. Asyum makoy na kulla sige sutek siya dahil lumlum na lalakpan. Kulya koy ba lalakpan na. Makoy kulla sige. Nogsub itang-tang mayum dompok amalay dito. Madugi mapalang silaglam. Iyong masidadi, miyoy tarit ni palmok lay dito. Ni panipi kaya amalay dito. Adubo yung masida, yung tompok ko iba yang silo si hay na hay fitang hay dito. Hik hay silak paga, sumang matulado da makoy ni lan silak paga. Nongodulat ya taktagi koksaw milado. Masama rin infan falaga, mayado ihigat kay. Maraydo sang na tingtong laga paitarak lang. Karang maselek na mapasilang libat ng kangawdi. Siyang mang lakpaga sakma na kay. Aduga yung tak aduga masama rin pali ba makun adu ng hogay ka dapat kan na na rin. Asum na tawring ngay selek na paumay na. Ibong nga tompok. Urabra. Hingo to. Makok isaw-saw makok isang-sang ba. Moktoy masaas lin maring salang koksaw kilasin na. Mokra sina hogay kasi. Maria sibu tenjin krabadi ma. Miyo yamagi kuki matong sing. Wet kibaso. Lalo salasi. Masili karang tau sili. Nakuta nung lumpayo. Nung dumadun lalo. Manguda kaya huga naman. Yung hogay ba sinatayagay ko yung sila kani. Maduda ay nakutpay siya na pwede ito pa siya taga naman. Nang siya silaga. Sanagilik pang siya. Madu ay matarap di far kani. Lagi waya lagi ba ni sanagilik pang siya na makung ngam gata. Madugi maramado na iko na taklagi. Asyam na kaya ba di wakal kantaw ba tawag na tompok at nung dumlay tungkol lagi hek na makoksaw ila adagi. Makok mapado sa sapukan na kanatama di. Anira kumlak tarang labakan na koksaw ila ito mamit ilaw lang way lay turak lay. Uri hausik di. Tambok oiba ani kagna sumang matola do dilia pag manguna kay ang rito mayad kabakal ka mare do sang ting tola ka makul ado fantok lagas pang silak man hek song silak pag mit na kupada pangmay gi makuta pai ka saur ba sa ito aduna sapukan amok tang thabani kok saw wilaya do gi makut ye thangmu do thari makut ye ado pai tek pani sapukan kre pangmay na thari ba so asum na lai ringa serakta pallong na song seli tompok asu makilit phang adu na sin ge haina adu bukok shaw wila adu gi makuk adu hukpa nang dingay da mare do zara tingthok laga pangmai gi makuk lawai ko real thak adu kuchen kri adu ga pantha ba taudna makuk monung adu de yawri ba thok na singba athot ba mahaki matong sing loi na maksing laga mit na ko pa sangang mangkirami kok shaw wila adu de sin man nang dingay de lik phang adu lai mai na podok launa tar kaya gi matik thu krabano asuki matik thu kre mit na ko pa Pangmay gi makuki matong sing loy na hogay taray pangmay adu kuda sida huway taram tompok adu singi haktang kaplaw hamok tati kandiyo misi mina yawri topirak no misi re koksaw bilay na khali hay tani law deki yung madu da layri ba makoy tari ni pano toglay makuta kutsabi kulay paiga iyang mabakan di makoy gi kulla sigilo sing pore lorio pangmay gi long khak long na mayadu kabak laga mayadu ikhen kaya othok maga mamit kado song thoko makai layram libudu uri makuk adu hotrong koy amok toy loire mayam du koplau law ni mahi matang pau pina khibadagi khunjam miyam du loyam yaw mari makoy yum masi tamna laklam upai laiti sikrabani ni sikri karam tawuni pau mai ri yam kan hona sa sanagi li phang adi tompok adu ni yepsen mangna sena pai haw aduga asiba pau mai gi haksang du mayam sangna mayum mo marani adu thanglaga mamang yama tawgum na khangen pamapa du thamlaga asiba du sanglam mai kunjami am do kap de loi kri nak ki mateng nai koi ulam jing ro kunting kulla si de la ki bani nahak na matang matam sa tan tawri basi bu kari gi no khaina hamuk toy gon loi ni nakala som na kam dawri numidang gi pung tara ma thoi ga tar ka kala sida mayam do mahai la kuna mai ba tolen du sing ga hausi ki thambal pat adu yawi thambal pat ki matai khara lap na mayam do loi na ephal amai ba tolen ga karong khak tamak sangai asmak sangai makuta larten thomayom paika thambal pat adu gi akoi di arisu samil amata fangam di asumuk yeng bakanta thambal pat adu gi mayai wai da khana gum ba amaka bak la bakari gum ma de tawrga nuja oi bi amaga phamina ga pukmen pawmen na ki nok pagi ma khola makak tar
ꯑꯃꯥꯏꯕ ꯇꯣꯂꯦꯟꯅ ꯎꯕꯅꯤ ꯃꯥꯅꯤ ꯊꯝꯕꯥꯜ ꯄꯥꯠ ꯑꯁꯤꯗ ꯑꯁꯨꯛꯀꯤ ꯃꯇꯤꯛ ꯄꯥꯛꯂꯕ ꯊꯝꯅꯥ ꯀꯌꯥ ꯑꯃꯁꯨ ꯍꯧꯏ ꯇꯥꯏꯕꯪ ꯃꯤꯑꯣꯏꯕ ꯑꯃꯅ ꯇꯣꯡꯕꯗ ꯇꯔꯥꯏꯅ ꯇꯥꯎꯕ ꯉꯝꯕ ꯃꯗꯨꯒꯤ ꯊꯝꯅꯥ ꯃꯊꯛꯇꯅꯤ ꯂꯝꯂꯩꯃ ꯑꯃꯒ ꯇꯣꯡꯗꯨꯅ ꯑꯋꯥꯏꯀꯨꯝ ꯇꯧꯗꯨꯅ ꯋꯥꯔꯤ ꯁꯥꯟꯅꯔꯤꯕꯗꯨ ꯃꯥꯒꯤ ꯊꯋꯥꯏ ꯁꯠꯂꯝꯗꯥꯏꯒꯤ ꯁꯨꯃꯠ ꯌꯥꯏ ꯄꯨꯗꯨꯅ ꯁꯨꯃꯠꯂꯤꯕꯅꯤ ꯃꯅꯤ ꯑꯁꯤꯕꯨ ꯃꯍꯥꯛꯅ ꯂꯥꯏꯔꯦꯝꯕꯤꯗꯨꯒ ꯑꯋꯥꯏꯀꯨꯝ ꯇꯧꯅꯔꯝꯕꯗꯒꯤ ꯊꯥꯕꯜꯒꯤ ꯃꯉꯥꯜ ꯑꯗꯨꯗ ꯂꯥꯏꯔꯦꯝꯕꯤꯗꯨ ꯃꯃꯥꯏ ꯍꯨꯠ ꯂꯥꯎꯅ ꯂꯩꯁꯤꯜꯂꯛꯂꯝꯃꯤ ꯑꯃꯥꯏꯕ ꯇꯣꯂꯦꯟ ꯍꯣꯏ ꯂꯩꯔꯤꯕꯗꯨꯗ ꯑꯗꯨꯒ ꯊꯪꯅꯕ ꯃꯤꯀꯨꯞꯇ ꯃꯅꯤꯒꯤ ꯂꯨꯁꯝ ꯑꯗꯨ ꯄꯥꯏꯔꯒ ꯏꯁꯤꯡ ꯑꯗꯨꯗ ꯆꯥꯕꯣꯡ ꯂꯥꯎꯅ ꯆꯣꯡꯊꯈ꯭ꯔꯦ ꯃꯅꯤꯗꯨ ꯐꯤꯗꯤꯡ ꯀꯥꯎꯕꯅꯤ ꯂꯨꯁꯝ ꯑꯗꯨ ꯄꯥꯏꯔꯒ ꯏꯁꯤꯡꯗ ꯅꯝꯖꯤꯟꯕꯗꯨꯗ ꯑꯃꯥꯏꯕ ꯇꯣꯂꯦꯟꯅ ꯏꯇꯥꯎ ꯀꯥꯔꯣꯡ ꯃꯁꯤꯗꯤ ꯁꯣꯏꯕ ꯇꯥꯔꯦ ꯌꯦꯡꯉꯨ ꯏꯇꯥꯎꯁꯨ ꯎꯔꯤꯕ ꯅꯠꯇ꯭ꯔꯥ ꯑꯉꯥꯡ ꯃꯅꯤ ꯑꯗꯨꯕꯨ ꯂꯝꯂꯩ ꯃꯁꯤꯅ ꯃꯍꯥꯛꯀꯤ ꯂꯨꯁꯝ ꯑꯗꯨ ꯄꯥꯏꯔꯒ ꯆꯤꯡꯊꯈ꯭ꯔꯦ ꯏꯁꯤꯡ ꯑꯁꯤ ꯏꯔꯥꯛꯅꯗꯅ ꯁꯤꯕ ꯇꯥꯔꯦ ꯄꯨꯡꯖꯥ ꯑꯃ ꯂꯦꯟꯕ ꯌꯥꯔꯣꯏ ꯂꯥꯛꯂꯤ ꯏꯇꯥꯎ ꯑꯩꯈꯣꯏ ꯏꯔꯣꯏꯔꯒ ꯆꯠꯂꯁꯤ ꯃꯈꯣꯏꯅ ꯆꯥꯕꯣꯡ ꯂꯥꯎꯅ ꯆꯣꯡꯊꯈ꯭ꯔꯦ ꯃꯈꯣꯏꯒꯤ ꯊꯝꯕꯥꯜ ꯄꯥꯠ ꯑꯁꯤꯒꯤ ꯏꯁꯤꯡ ꯑꯁꯤ ꯍꯨꯒꯤ ꯃꯇꯤꯛ ꯆꯦꯜꯂꯕ ꯏꯁꯤꯡꯁꯨ ꯌꯥꯎꯔꯤꯕꯅꯤ ꯑꯗꯨꯃꯛ ꯆꯣꯡꯊꯔꯛꯂꯒ ꯉꯁꯥꯏ ꯂꯨꯞꯈ꯭ꯔꯤꯕ ꯊꯝꯅꯥ ꯑꯄꯥꯛꯄꯗꯨꯒꯤ ꯃꯅꯥꯛ ꯌꯧꯁꯤꯜꯂꯒ ꯈꯥꯜꯂꯗꯨꯗ ꯃꯈꯣꯏ ꯀꯔꯤꯃꯠꯇ ꯂꯩꯔꯝꯗ꯭ꯔꯤ ꯇꯣꯂꯦꯟ ꯑꯗꯨ ꯉꯛꯄꯅ ꯈꯝ ꯊꯦꯡꯕꯅꯤ ꯍꯤꯁ ꯀꯌꯥꯗ ꯁꯞꯇ ꯀꯜꯂꯤꯕꯅꯣ ꯃꯁꯤꯒꯤ ꯂꯝꯗꯝ ꯑꯁꯤ ꯑꯩꯈꯣꯏꯕꯨ ꯂꯥꯛꯅꯕ ꯆꯀ꯭ꯔꯤ ꯑꯣꯟꯊꯣꯛꯅ ꯊꯥꯡꯈ꯭ꯔꯦꯗ ꯏꯇꯥꯎ ꯑꯀꯣꯏꯕꯁꯤꯗꯤ ꯌꯦꯡꯉꯨ ꯃꯆꯤ ꯃꯔꯨꯝꯗ ꯂꯩꯔꯝꯒꯅꯤ ꯀꯔꯤꯒꯨꯝꯕ ꯏꯁꯤꯡꯗꯒꯤ ꯀꯣꯡꯒꯣꯟ ꯄꯤꯔꯤ ꯀꯥꯕ ꯂꯩꯔꯕꯗꯤ ꯃꯗꯨꯗ ꯍꯨꯝꯖꯤꯟꯒ ꯆꯣꯡꯁꯤꯟꯒꯗꯕꯅꯤꯀꯣ ꯏꯇꯥꯎ ꯑꯁꯨꯝꯅ ꯃꯈꯣꯏꯗ ꯎꯔꯨ ꯂꯩꯅ ꯌꯦꯡꯕ ꯀꯥꯟ ꯑꯁꯤꯗ ꯉꯁꯥꯏꯒꯤ ꯊꯝꯅꯥ ꯑꯄꯥꯛꯄꯗꯨꯒꯤ ꯃꯈꯥ ꯑꯗꯨꯗ ꯀꯣꯡꯒꯣꯟ ꯄꯤꯔꯤ ꯀꯥꯕꯒꯤ ꯀꯔꯤꯒꯨꯝꯕ ꯑꯃꯈꯛ ꯎꯔꯛꯂꯝꯃꯤ ꯀꯥꯔꯣꯡ ꯑꯗꯨ ꯐꯜ ꯂꯥꯎꯅ ꯆꯣꯡꯁꯤꯟꯈ꯭ꯔꯤ ꯃꯈꯥ ꯑꯗꯨꯗ ꯃꯍꯥꯛꯅ ꯆꯣꯡꯁꯤꯟꯈꯤꯕꯒ ꯀꯔꯤꯒꯨꯝꯕ ꯑꯃ ꯅꯝꯅꯕꯒꯤ ꯃꯑꯣꯡꯗ ꯏꯁꯤꯡ ꯑꯁꯤ ꯊꯥꯔꯣ ꯃꯥꯔꯣ ꯑꯣꯜꯂꯒ ꯏꯊꯛ ꯀꯥꯈꯠꯂꯛꯄꯅꯤ ꯑꯃꯥꯏꯕ ꯇꯣꯂꯦꯟꯁꯨ ꯈꯪꯉꯤ ꯃꯁꯤꯜ ꯑꯗꯨꯗ ꯂꯩꯋꯥ ꯁꯣꯜꯂꯒ ꯏꯁꯤꯡ ꯃꯅꯨꯡ ꯑꯗꯨꯗ ꯃꯍꯥꯛꯅ ꯂꯨꯞꯁꯤꯜꯂꯛꯂꯝꯃꯤ ꯎꯔꯦ ꯃꯍꯥꯛꯅ ꯂꯝꯂꯩ ꯃꯗꯨꯅ ꯄꯥꯎꯃꯩꯒꯤ ꯂꯨꯁꯝ ꯑꯗꯨ ꯄꯥꯏꯔꯒ ꯏꯁꯤꯡꯒꯤ ꯈꯥꯅꯨꯡ ꯑꯗꯨꯗ ꯆꯤꯡꯁꯤꯜꯂꯤꯕꯗꯣ ꯑꯗꯨꯒ ꯃꯅꯤꯒꯤ ꯃꯈꯣꯡ ꯑꯗꯨꯗ ꯄꯥꯏꯔꯒ ꯀꯥꯔꯣꯡꯅ ꯏꯁꯤꯡ ꯏꯊꯛ ꯑꯗꯨꯗ ꯇꯥꯎꯈꯠꯂꯛꯅꯕꯒꯤꯗꯃꯛꯇ ꯆꯤꯡꯈꯠꯂꯤ ꯑꯅꯤ ꯑꯗꯨ ꯆꯤꯡꯊꯠꯅꯔꯤ ꯊꯧꯔꯤ ꯆꯤꯡꯔꯤꯒꯨꯝ ꯃꯁꯤꯗꯤ ꯌꯥꯔꯣꯏ ꯈꯟꯗꯨꯅ ꯇꯣꯂꯦꯟꯅ ꯃꯥꯒꯤ ꯉꯝꯖꯕꯤ ꯊꯥꯗꯨꯅ ꯂꯝꯂꯩ ꯃꯗꯨꯒꯤ ꯃꯅꯥꯛ ꯊꯪꯅ ꯏꯔꯣꯏ ꯑꯗꯨꯒ ꯂꯝꯂꯩ ꯃꯗꯨꯒꯤ ꯃꯁꯥ ꯁꯦꯀꯜ ꯑꯗꯨ ꯄꯥꯏꯔꯒ ꯃꯍꯥꯛꯅ ꯏꯁꯤꯡ ꯏꯈꯥ ꯇꯝꯅ ꯂꯥꯛꯇꯨꯅ ꯆꯤꯡꯁꯤꯜꯂꯤ ꯏꯁꯤꯡ ꯊꯥꯒꯤ ꯂꯩꯃꯥꯏꯗꯨꯗ ꯒꯦꯠ ꯂꯥꯎꯅ ꯅꯝꯁꯤꯜꯂꯤ ꯃꯈꯨꯠ ꯌꯦꯠ ꯊꯪꯕꯒꯤ ꯈꯨꯄꯤ ꯑꯗꯨꯅ ꯂꯥꯏꯔꯦꯝꯕꯤꯒꯤ ꯃꯔꯥꯏꯕꯛ ꯃꯄꯥ ꯑꯗꯨꯗ ꯂꯩꯃꯥꯏꯗꯨꯒ ꯄꯥꯅꯅ ꯒꯦꯠ ꯂꯥꯎꯅ ꯅꯝꯁꯤꯜꯂꯤ ꯑꯗꯨꯒ ꯍꯟꯅꯤꯡꯂꯝꯗꯕꯤ ꯃꯍꯥꯛ ꯑꯗꯣ ꯏꯃꯥꯏ ꯇꯝꯅ ꯐꯥꯎꯒꯠꯂꯛꯂꯤ ꯃꯅꯤ ꯑꯗꯨꯗꯤ ꯁꯣꯔ ꯃꯐꯣꯏ ꯍꯣꯟ ꯑꯃꯨꯛꯇ ꯏꯁꯤꯡ ꯀꯌꯥ ꯊꯛꯆꯤꯟꯈ꯭ꯔꯤꯕꯗꯣ ꯀꯥꯔꯣꯡꯅ ꯄꯨꯗꯨꯅ ꯃꯍꯥꯛ ꯑꯗꯣ ꯊꯝꯕꯥꯜ ꯄꯥꯠ ꯑꯗꯨꯒꯤ ꯃꯇꯥꯏ ꯑꯗꯨꯝꯅ ꯀꯪꯐꯥꯜ ꯇꯝꯅ ꯄꯨꯈꯠꯂꯛꯈ꯭ꯔꯦ ꯇꯣꯂꯦꯟ ꯑꯗꯨꯁꯨ ꯀꯥꯈꯠꯂꯛꯏ ꯑꯃꯨꯛꯇ ꯑꯣꯏꯕ ꯂꯣꯏ ꯃꯅꯤꯕꯨ ꯀꯟꯅꯕ ꯍꯣꯠꯅꯕꯗ ꯍꯨꯃꯥꯡ ꯑꯅꯞꯄꯤ ꯀꯥꯡꯕꯅꯤ ꯏꯁꯤꯡꯗꯒꯤ ꯀꯥꯈꯠꯂꯛꯄꯗ ꯃꯈꯣꯏ ꯑꯅꯤ ꯑꯗꯣ ꯀꯥꯔꯣꯡꯅ ꯏꯇꯥꯎ ꯇꯣꯂꯦꯟ ꯑꯉꯥꯡ ꯑꯁꯤꯕꯨ ꯁꯣꯔꯕꯨ ꯍꯧꯖꯤꯛ ꯐꯥꯎꯕ ꯍꯣꯟꯕꯁꯤ ꯑꯃꯨꯛ ꯍꯣꯟ ꯑꯃꯨꯛ ꯊꯤꯡ ꯇꯧꯔꯒ ꯂꯩꯔꯤ ꯃꯁꯤꯕꯨ ꯀꯝꯗꯧꯗꯣꯔꯤꯕꯅꯣ ꯑꯃꯨꯛ ꯍꯣꯜꯂꯛꯂꯤꯌꯣ ꯃꯌꯥ ꯑꯁꯤꯗꯒꯤ ꯏꯁꯤꯡ ꯀꯌꯥ ꯑꯃꯁꯨ ꯉꯁꯥꯏꯗꯒꯤ ꯂꯦꯞꯄ ꯂꯩꯇꯅ ꯀꯥꯝꯊꯣꯔꯛꯂꯤꯕꯅꯤ ꯃꯌꯥ ꯑꯁꯤꯗꯒꯤ ꯏꯁꯤꯡ ꯑꯃꯨꯛꯀꯁꯨ ꯄꯦꯔꯤ ꯍꯥꯏꯗꯅ ꯀꯥꯝꯊꯣꯔꯛꯂꯤꯕ ꯃꯁꯤꯕꯨ ꯀꯝꯗꯧꯁꯤꯒꯤ ꯏꯇꯥꯎ ꯇꯣꯂꯦꯟ ꯑꯁꯤꯕꯨ ꯑꯃꯥꯏꯕ ꯇꯣꯂꯦꯟ ꯏꯇꯥꯎ ꯑꯩ ꯃꯍꯥꯛꯀꯤ ꯃꯕꯨꯛ ꯆꯥꯅꯤꯡꯕꯁꯤꯗ ꯑꯃꯨꯛꯇ ꯀꯤꯠ ꯍꯥꯏꯗꯅ ꯃꯛꯈꯤ ꯏꯇꯥꯎꯅ ꯃꯈꯨꯠ ꯃꯁꯥ ꯑꯁꯤ ꯆꯞ ꯇꯤꯡꯊꯣꯔꯛꯎ ꯃꯈꯣꯡ ꯑꯁꯤ ꯑꯗꯨꯒ ꯑꯩ ꯀꯤꯠ ꯍꯥꯏꯗꯅ ꯅꯝꯂꯕ ꯀꯥꯟꯗ ꯉꯥꯏꯍꯥꯛ ꯂꯩꯔ ꯃꯥꯏ ꯋꯥꯈꯜ ꯇꯥꯖꯔꯁꯤ ꯑꯁꯨꯝꯅ ꯃꯈꯣꯏꯅ ꯆꯪꯗꯅ ꯑꯃꯨꯛꯇ ꯑꯣꯏꯕ ꯂꯣꯏꯔꯦ ꯃꯅꯤ ꯑꯗꯨꯕꯨ ꯃꯕꯨꯛ ꯊꯥꯏꯖꯤꯟ ꯑꯗꯨꯗ ꯅꯝꯕ ꯌꯥꯎ ꯃꯊꯕꯥꯛꯇꯕꯨ ꯅꯝꯕ ꯌꯥꯎ ꯃꯈꯣꯡ ꯃꯈꯨꯠ ꯑꯗꯨ ꯇꯤꯡꯊꯣꯛꯑꯝꯕ ꯌꯥꯎ ꯃꯃꯩ ꯊꯪꯗꯗꯤ ꯃꯤꯀꯨꯞ ꯈꯔꯒꯤ ꯃꯇꯨꯡꯗ ꯃꯅꯤ ꯑꯗꯨ ꯋꯥꯈꯜ ꯃꯄꯨꯡ ꯐꯥꯅ ꯇꯥꯔꯅꯤ ꯋꯥꯈꯜ ꯇꯥꯔꯛꯂꯕꯁꯨ ꯃꯍꯥꯛ ꯑꯗꯣ ꯋꯥ ꯉꯥꯡꯖꯔꯕꯁꯨ ꯃꯃꯤꯠ ꯑꯁꯤꯗ ꯑꯃꯥꯏꯕ ꯇꯣꯂꯦꯟ ꯑꯃꯗꯤ ꯀꯥꯔꯣꯡ ꯃꯈꯣꯏ ꯑꯅꯤ ꯅꯠꯇꯕ ꯀꯅꯥꯒꯨꯝꯕꯤ ꯈꯔ ꯎꯕꯒꯤ ꯃꯑꯣꯡꯗ ꯑꯗꯨꯃꯛ ꯇꯧꯏ ꯃꯅꯤꯅ ꯑꯃꯥꯏꯕ ꯇꯣꯂꯦꯟꯕꯨ ꯌꯦꯡꯅ ꯑꯁꯨꯝꯅ ꯍꯥꯏ ꯑꯣꯖꯥ ꯑꯃꯥꯏꯕ ꯑꯩꯕꯨ ꯃꯈꯣꯏꯅ ꯉꯥꯏꯗꯨꯅ ꯂꯩꯔꯤ ꯌꯦꯡꯉꯨꯇꯨ ꯑꯣꯖꯥꯒꯤ ꯇꯨꯡ ꯑꯗꯣꯝꯗ ꯄꯔꯦꯡ ꯁꯥꯅ ꯃꯈꯨꯠ ꯑꯗꯨꯗ ꯈꯨꯊꯦꯛ ꯅꯥꯏꯅ ꯖꯒꯣꯏ ꯁꯥꯔꯒ ꯂꯩꯔꯤꯕꯗꯣ ꯑꯩꯕꯨ ꯉꯥꯏꯗꯨꯅ ꯂꯩꯔꯤ ꯑꯩ ꯆꯠꯂꯒꯦ ꯑꯣꯖꯥ ꯑꯃꯥꯏꯕ ꯑꯩꯕꯨ ꯈꯥꯝꯂꯒꯅꯨ ꯑꯩ ꯆꯠꯂꯒꯦ ꯑꯣꯖꯥ ꯑꯃꯥꯏꯕ ꯑꯃꯥꯏꯕ ꯇꯣꯂꯦꯟ ꯏꯕꯨꯡ ꯑꯃꯅꯤ ꯑꯩꯅ ꯍꯥꯏꯔꯤꯕꯁꯤ ꯃꯨꯟꯅ ꯑꯃꯨꯛꯇ ꯇꯥꯎ ꯅꯪꯒꯤ ꯃꯤꯠꯇ ꯎꯔꯤꯕꯁꯤꯡ ꯑꯗꯣ ꯇꯥꯏꯕꯪ ꯃꯤꯑꯣꯏꯕ ꯅꯠꯇꯦꯅꯤ ꯈꯣꯏꯌꯨꯝ ꯂꯥꯏ ꯐꯠꯇꯕ ꯉꯥꯛꯇꯅꯤ ꯅꯪꯕꯨ ꯄꯨꯔꯒ ꯆꯠꯀꯗꯕꯒꯤ ꯇꯧꯏ ꯏꯇꯥꯎ ꯀꯥꯔꯣꯡ ꯑꯩ ꯂꯩꯋꯥ ꯑꯃꯈꯛ ꯃꯥꯒꯤ ꯂꯋꯥꯏ ꯀꯣꯏꯔꯦꯜ ꯊꯛ ꯑꯁꯤꯗ ꯀꯥꯝꯈꯤ ꯉꯁꯥꯏ ꯃꯈꯩ ꯑꯩꯗꯤ ꯂꯩꯋꯥꯒ ꯁꯣꯟꯕ ꯂꯥꯏꯁꯣꯜ ꯇꯤꯟꯖꯣꯟꯒ ꯁꯣꯟꯕꯒ ꯀꯥꯎꯔꯤꯗꯨꯅ ꯇꯧꯔꯤꯕꯁꯤ ꯑꯃꯥꯏꯕ ꯇꯣꯂꯦꯟꯅ ꯃꯅꯤꯒꯤ ꯂꯋꯥꯏ ꯀꯣꯏꯔꯦꯜ ꯊꯛ ꯑꯗꯨꯗ ꯂꯩꯋꯥ ꯑꯃꯈꯛ ꯀꯥꯝꯃꯤ ꯊꯪꯅꯕ ꯃꯤꯀꯨꯞꯇ ꯃꯅꯤ ꯑꯗꯨ ꯋꯥꯈꯜ ꯃꯄꯨꯡ ꯐꯥꯅ ꯇꯥꯔꯛꯏ ꯐꯨꯛ ꯂꯥꯎꯅ ꯍꯧꯒꯠꯂꯛꯏ ꯑꯗꯨꯒ ꯑꯃꯥꯏꯕ ꯇꯣꯂꯦꯟꯗ ꯆꯦꯠꯅ ꯀꯣꯟꯁꯤꯟꯖꯩ ꯃꯅꯤꯅ ꯑꯣꯖꯥ ꯑꯃꯥꯏꯕ ꯑꯩꯗꯤ ꯃꯇꯧ ꯀꯔꯝꯅ ꯃꯐꯝ ꯑꯁꯤꯗ ꯂꯩꯔꯝꯂꯤꯕꯅꯣ ꯑꯣꯖꯥ ꯑꯃꯥꯏꯕ ꯑꯩ ꯀꯤꯔꯦ ꯑꯀꯣꯏꯕꯁꯤꯗ ꯏꯁꯤꯡ ꯉꯥꯛꯇ ꯂꯩ ꯊꯝꯕꯥꯜꯁꯨ ꯀꯌꯥ ꯁꯥꯠꯂꯤꯕꯁꯤꯕꯨ ꯀꯔꯝ ꯇꯧꯔꯤꯕꯅꯣ ꯊꯥꯕꯜꯒꯤ ꯃꯉꯥꯜꯅ ꯐꯤꯡꯉꯧ ꯐꯥꯎꯅ ꯐꯪꯕ ꯑꯩꯈꯣꯏ ꯌꯨꯝꯗ ꯆꯠꯂꯁꯤ ꯑꯩꯅ ꯂꯩꯔꯤꯕꯁꯤꯕꯨ ꯀꯗꯥꯏꯗꯅꯣ ꯃꯪꯂ ꯇꯥꯏꯕꯪꯂ ꯍꯥꯏꯕꯅꯤ ꯑꯣꯖꯥ ꯑꯃꯥꯏꯕ ꯇꯣꯂꯦꯟ ꯏꯕꯨꯡ ꯑꯃꯅꯤ ꯅꯪꯕꯨ ꯑꯃꯨꯛꯇ ꯇꯞꯊꯈꯣꯅꯤ ꯋꯥꯈꯜ ꯑꯗꯨ ꯆꯔꯥꯡꯅꯈꯤꯒꯅꯨ
ꯑꯩꯈꯣꯏꯅ ꯍꯧꯖꯤꯛ ꯂꯩꯔꯤꯕꯁꯤ ꯊꯝꯕꯥꯜ ꯄꯥꯠ ꯍꯥꯏꯗꯅ ꯄꯥꯠ ꯑꯗꯨꯒꯤ ꯄꯠ ꯌꯥꯗ꯭ꯔꯤ ꯅꯪ ꯑꯁꯤ ꯐꯠꯇ꯭ꯔꯕ ꯂꯥꯏ ꯂꯝꯂꯩ ꯑꯃ ꯇꯔꯦꯠꯅ ꯆꯦꯜꯂꯨꯔꯕꯅꯤ ꯍꯧꯒꯗꯧꯁꯤ ꯍꯧꯖꯤꯛꯇꯤ ꯑꯩꯈꯣꯏ ꯌꯨꯝ ꯇꯝꯅ ꯆꯠꯂꯁꯤ ꯃꯅꯤꯅ ꯑꯣꯖꯥ ꯃꯥꯏꯕ ꯑꯃꯨꯛꯇꯪ ꯉꯥꯏꯕꯤꯌꯨ ꯑꯩ ꯑꯣꯖꯥꯒꯤ ꯃꯐꯝꯗ ꯀꯔꯤꯒꯨꯝꯕ ꯈꯔ ꯍꯥꯏꯒꯦ ꯃꯁꯤꯃꯇꯪꯗꯤ ꯑꯣꯖꯥꯅ ꯇꯥꯕꯤꯌꯨ ꯑꯃꯥꯏꯕ ꯇꯣꯂꯦꯟ ꯍꯥꯏꯌꯨ ꯀꯔꯤ ꯋꯥꯅꯣ ꯅꯍꯥꯛꯅ ꯍꯥꯏꯒꯗꯧꯔꯤꯕꯁꯤꯕꯣ ꯃꯐꯝ ꯑꯁꯤꯗ ꯀꯨꯏꯅ ꯂꯩꯊꯕ ꯌꯥꯗꯦ ꯌꯨꯝ ꯃꯣꯡꯕ ꯏꯔꯥꯟꯌꯥꯏ ꯇꯝꯅ ꯆꯠꯂꯒ ꯑꯩꯈꯣꯏ ꯏꯔꯦꯟꯖꯅ ꯄꯣꯊꯥꯔꯣꯁꯤ ꯍꯧꯖꯤꯛ ꯑꯍꯤꯡ ꯆꯕꯛꯀꯤ ꯃꯇꯝ ꯍꯥꯏꯕꯗꯨ ꯑꯣꯏꯔꯛꯂꯕꯅꯤꯅꯦ ꯃꯅꯤꯅ ꯀꯥꯔꯣꯡꯗ ꯑꯃꯨꯛ ꯌꯦꯡꯉꯤ ꯑꯀꯣꯏꯕꯗꯨꯗ ꯑꯃꯨꯛ ꯌꯥꯝꯅ ꯀꯤꯅ ꯌꯦꯡꯂꯒ ꯑꯁꯨꯝꯅ ꯍꯥꯏꯔꯛꯂꯝꯃꯤ ꯑꯣꯖꯥ ꯃꯥꯏꯕ ꯑꯩ ꯍꯧꯖꯤꯛꯇ ꯃꯌꯦꯛ ꯁꯦꯡꯅ ꯅꯤꯡꯁꯤꯡꯖꯔꯛꯂꯤ ꯃꯈꯣꯏ ꯇꯔꯦꯠ ꯑꯗꯣ ꯑꯉꯥꯡꯕ ꯍꯪꯒꯥꯝ ꯃꯄꯥꯜ ꯑꯇꯤꯌꯥ ꯃꯆꯨ ꯑꯃꯗꯤ ꯑꯇꯣꯞ ꯃꯆꯨ ꯀꯌꯥꯅ ꯂꯩꯇꯦꯡꯅ ꯐꯤꯖꯣꯜ ꯁꯦꯠꯂꯤ ꯑꯗꯨꯒ ꯃꯈꯣꯏ ꯇꯔꯦꯠ ꯄꯨꯂꯞꯅ ꯃꯥꯟꯅꯔꯒ ꯑꯩꯉꯣꯟꯗ ꯑꯁꯨꯝꯅ ꯍꯥꯏꯕꯅꯤ ꯅꯍꯥꯛꯀꯤ ꯃꯄꯨ ꯑꯣꯏꯔꯤꯕ ꯑꯃꯥꯏꯕ ꯇꯣꯂꯦꯟꯗꯣ ꯃꯗꯨꯗ ꯍꯥꯏꯖꯧ ꯀꯔꯤꯒꯨꯝꯕ ꯃꯍꯥꯛꯅ ꯅꯨꯡꯌꯥꯏ ꯑꯗꯨꯕꯨ ꯃꯥꯡꯍꯟꯕ ꯇꯥꯔꯕꯗꯤ ꯅꯪ ꯑꯁꯤ ꯑꯩꯈꯣꯏ ꯇꯔꯦꯠꯅ ꯄꯨꯔꯒ ꯃꯥꯂꯦꯝ ꯇꯩꯕꯨꯡꯄꯥꯜ ꯑꯁꯤ ꯊꯥꯗꯣꯛꯂꯝ ꯈꯣꯌꯨꯝ ꯂꯩꯔꯝꯂꯦꯅ ꯄꯨꯊꯒꯗꯕꯅꯤ ꯅꯈꯨꯗꯥꯡ ꯑꯗꯨ ꯄꯥꯏꯔꯒ ꯑꯩꯈꯣꯏ ꯇꯔꯦꯠꯅ ꯁꯦꯠ ꯁꯦꯠꯇꯅ ꯆꯤꯡꯒꯗꯕꯅꯤ ꯃꯁꯤꯃꯗꯤ ꯈꯪꯉꯨ ꯑꯩꯈꯣꯏ ꯇꯔꯦꯠꯅ ꯍꯥꯏꯔꯤꯕ ꯋꯥꯁꯤ ꯀꯛꯐꯗ꯭ꯔꯕ ꯋꯥꯅꯤ ꯐꯔꯦ ꯅꯪ ꯍꯧꯖꯤꯛꯇꯤ ꯑꯩꯈꯣꯏꯒꯤ ꯇꯨꯡ ꯏꯟꯅꯔꯛꯂꯕꯅꯤꯅ ꯑꯩꯈꯣꯏꯅ ꯄꯨ ꯃꯥꯏꯀꯩꯗ ꯆꯠꯀꯗꯕꯅꯤ ꯑꯁꯨꯝꯅ ꯃꯈꯣꯏ ꯇꯔꯦꯠꯅ ꯅꯝꯐꯨ ꯁꯥꯐꯨꯗ ꯑꯩ ꯑꯁꯤꯕꯨ ꯐꯋꯥꯡ ꯆꯤꯡꯅ ꯄꯨꯕꯅꯤ ꯃꯗꯨꯗꯒꯤ ꯑꯩ ꯑꯁꯤ ꯃꯈꯣꯏꯅ ꯄꯨꯈꯤꯕꯗꯒꯤ ꯃꯦꯟꯃꯥꯟ ꯇꯥꯔꯤ ꯃꯃꯩ ꯊꯪꯗ ꯑꯩ ꯑꯁꯤ ꯃꯁꯤꯒꯤ ꯄꯠꯄꯥꯜ ꯑꯁꯤ ꯌꯧꯔꯛꯄ ꯐꯥꯎꯗꯤ ꯍꯥꯏꯐꯦꯠꯇꯪ ꯋꯥꯈꯜ ꯇꯥꯔꯛꯏ ꯃꯗꯨꯒꯤ ꯊꯪꯅꯕ ꯃꯤꯀꯨꯞꯇ ꯑꯩ ꯋꯥꯈꯜ ꯇꯥꯈꯤꯗꯦ ꯑꯣꯖꯥꯅ ꯍꯧꯖꯤꯛ ꯂꯥꯏꯁꯣꯜ ꯁꯣꯜꯂꯒ ꯋꯥꯈꯜ ꯇꯥꯔꯛꯂꯤꯕꯁꯤ ꯑꯣꯖꯥ ꯑꯩ ꯌꯥꯝꯅ ꯀꯤꯔꯤ ꯑꯩꯈꯣꯏ ꯇꯝꯌꯥꯊꯦꯜ ꯈꯨꯜ ꯑꯁꯤ ꯊꯥꯗꯣꯛꯂꯝꯂꯒ ꯁꯅꯥꯈꯨꯜ ꯃꯥꯏꯀꯩ ꯄꯥꯡꯈ꯭ꯔꯁꯤꯕ ꯑꯃꯥꯏꯕ ꯇꯣꯂꯦꯅ ꯏꯇꯥꯎ ꯀꯥꯔꯣꯡ ꯏꯇꯥꯎꯁꯨ ꯇꯥꯕꯤꯔꯤꯕ ꯅꯠꯇ꯭ꯔꯥ ꯑꯉꯥꯡ ꯑꯁꯤꯅ ꯍꯥꯏꯔꯤꯕ ꯋꯥ ꯑꯁꯤ ꯃꯈꯣꯏ ꯇꯔꯦꯠ ꯑꯗꯨꯅ ꯂꯧꯅꯝ ꯂꯥꯡ ꯊꯥꯛꯇꯅ ꯏꯅꯨꯡ ꯌꯥꯏ ꯑꯁꯤꯕꯨ ꯃꯥꯡꯍꯟꯗꯅꯕꯒꯤꯗꯃꯛꯇ ꯆꯞꯄꯤ ꯊꯥꯔꯛꯂꯤꯕꯅꯤ ꯃꯁꯤ ꯈꯛꯇꯁꯨ ꯅꯠꯇꯅ ꯑꯩꯅ ꯌꯥꯏ ꯇꯔꯦꯠ ꯃꯥꯡꯍꯟꯕꯒꯤ ꯈꯣꯡꯆꯠ ꯑꯁꯤꯗ ꯃꯈꯣꯏꯅ ꯈꯨꯠꯂꯧ ꯂꯧꯗꯨꯅ ꯃꯃꯥꯡꯒꯤ ꯃꯇꯝꯗꯒꯤ ꯑꯗꯨꯃꯛ ꯇꯧꯔꯒꯗꯔꯛꯂꯕꯅꯤ ꯏꯕꯨꯡ ꯑꯃꯅꯤ ꯋꯥꯐꯝ ꯑꯗꯨ ꯃꯈꯥ ꯇꯥꯅ ꯃꯁꯤꯗ ꯈꯟꯅꯔꯨꯕꯒꯤ ꯃꯊꯧ ꯇꯥꯗꯦ ꯂꯥꯛꯂꯣ ꯌꯨꯝ ꯃꯣꯡꯕ ꯏꯔꯥꯟꯌꯥꯏ ꯇꯝꯅ ꯆꯠꯂꯁꯤ ꯑꯗꯨꯒ ꯑꯀꯨꯞꯄ ꯃꯔꯣꯜ ꯑꯗꯣ ꯈꯟꯅꯔꯣꯁꯤ ꯄꯥꯝꯕꯩ ꯀꯌꯥ ꯄꯣꯔꯝ ꯀꯌా ꯑꯃꯁꯨ ꯌꯥꯠꯂꯒ ꯀꯔꯤꯅ ꯐꯒꯗꯒꯦ ꯍꯥꯏꯕꯗꯨ ꯈꯟꯅꯔꯣꯁꯤ ꯃꯈꯣꯏ ꯇꯔꯦꯠꯀꯤꯁꯨ ꯑꯅꯤꯡꯕꯗꯨ ꯇꯧꯗꯕ ꯌꯥꯕ ꯅꯠꯇꯦ ꯑꯁꯨꯝꯅ ꯍꯥꯏꯔꯒ ꯑꯃꯥꯏꯕ ꯇꯣꯂꯦꯟꯅ ꯏꯪꯒꯤꯠ ꯑꯃꯈꯛ ꯇꯧꯏ ꯀꯥꯔꯣꯡꯗ ꯑꯗꯨꯒ ꯍꯧꯖꯤꯛꯇꯤ ꯃꯈꯣꯏ ꯑꯍꯨꯝ ꯑꯗꯨ ꯊꯣꯔꯛꯂꯛꯏ ꯈꯨꯟꯖꯥ ꯈꯔꯒ ꯂꯥꯛꯃꯤꯟꯅꯔꯤꯕꯗꯣ ꯃꯈꯣꯏ ꯄꯨꯂꯞꯅ ꯇꯝꯌꯥꯊꯦꯜ ꯈꯨꯜꯒꯤ ꯃꯥꯏꯀꯩ ꯄꯥꯡꯅ ꯂꯥꯛꯂꯝꯃꯤ ꯅꯥꯀꯜ ꯑꯃꯔꯣꯝꯗꯅ ꯑꯃꯨꯛ ꯀꯝꯗꯧꯔꯤ ꯇꯝꯌꯥꯊꯦꯜ ꯈꯨꯜꯗꯅꯤ ꯑꯃꯥꯏꯕ ꯇꯣꯂꯦꯟ ꯑꯃꯗꯤ ꯈꯨꯂꯥꯛꯄ ꯀꯥꯔꯣꯡ ꯃꯈꯣꯏ ꯂꯩꯇ꯭ꯔꯕꯗ ꯇꯝꯌꯥꯊꯦꯜ ꯈꯨꯜꯗ ꯏꯁꯤꯛ ꯁꯤꯛꯏ ꯈꯨꯟꯖꯥ ꯃꯤꯌꯥꯝꯁꯨ ꯃꯍꯩ ꯃꯍꯩ ꯇꯨꯝꯗꯤ ꯇꯨꯝꯅꯗꯤ ꯍꯤꯞꯁꯨ ꯍꯤꯞꯅꯗꯦ ꯑꯍꯤꯡ ꯅꯣꯡꯌꯥꯏ ꯆꯕꯛ ꯑꯁꯤ ꯐꯥꯎꯕ ꯃꯈꯣꯏꯒꯤ ꯁꯪꯒꯥꯏ ꯅꯨꯡ ꯑꯗꯨꯗ ꯋꯥꯔꯤ ꯋꯥꯇꯥꯏ ꯁꯥꯗꯅ ꯃꯩ ꯆꯥꯎꯕ ꯊꯥꯗꯅ ꯃꯩ ꯇꯦꯛꯑꯒ ꯑꯅꯝꯕꯅ ꯂꯩꯅꯔꯝꯃꯤ ꯃꯔꯛ ꯑꯁꯤꯗ ꯑꯃꯥꯏꯕ ꯀꯥꯔꯣꯡꯒꯤ ꯃꯌꯨꯝꯗꯗꯤ ꯃꯍꯥꯛꯀꯤ ꯂꯣꯏꯅꯕꯤ ꯁꯤꯝꯂꯥ ꯑꯃꯗꯤ ꯑꯄꯤꯁꯤꯅ ꯑꯗꯨꯒ ꯅꯨꯄꯤ ꯑꯅꯤ ꯑꯍꯨꯝꯒ ꯄꯨꯟꯅ ꯃꯌꯥꯏ ꯀꯥꯗꯨꯗ ꯃꯈꯣꯏ ꯐꯛꯁꯪ ꯊꯥꯔꯒ ꯋꯥꯔꯤ ꯋꯥꯇꯥꯏ ꯇꯧꯔꯒ ꯂꯩ ꯑꯄꯤꯁꯤꯅ ꯑꯗꯨꯁꯨ ꯉꯁꯥꯏꯗꯒꯤ ꯇꯨꯝꯃꯣ ꯍꯥꯏꯗꯅ ꯃꯃꯥꯅ ꯉꯥꯏꯍꯥꯛ ꯂꯩꯇꯅ ꯉꯪꯕꯅꯤ ꯑꯗꯨꯕꯨ ꯇꯨꯝꯃꯨ ꯀꯧꯕ ꯌꯥꯕ ꯂꯩꯇꯦ ꯃꯄꯥꯒꯤ ꯃꯁꯛ ꯎꯗ꯭ꯔꯤ ꯐꯥꯎꯕ ꯇꯨꯝꯂꯣꯏ ꯍꯥꯏꯗꯨꯅ ꯁꯤꯈꯥꯡ ꯈꯥꯡꯉꯤ ꯑꯉꯥꯡ ꯃꯆꯥꯗꯣ ꯑꯄꯤꯁꯤꯅꯥꯅ ꯊꯣꯛ ꯂꯥꯎꯅ ꯑꯣꯟꯁꯤꯜꯂꯒ ꯃꯃꯥꯈꯣꯏ ꯋꯥꯔꯤ ꯁꯥꯟꯅꯔꯤꯕꯗꯨꯒꯤ ꯃꯔꯛ ꯈꯪꯊꯊꯠ ꯑꯁꯨꯝ ꯍꯪꯉꯛꯅ ꯏꯃꯥꯒꯤ ꯃꯐꯝꯗ ꯑꯩ ꯀꯔꯤꯒꯨꯝꯕ ꯑꯃꯇ ꯍꯪꯖꯒꯦ ꯏꯃꯥꯅ ꯁꯦꯡꯅ ꯄꯥꯎꯈꯨꯝ ꯄꯤꯕꯤꯌꯨꯀꯣ ꯋꯥꯔꯤ ꯁꯥꯟꯅꯔꯝꯂꯤꯕ ꯃꯈꯣꯏꯁꯤꯡ ꯑꯗꯨ ꯆꯞ ꯂꯦꯞꯄꯤ ꯁꯤꯝꯂꯥꯅ ꯍꯥꯏꯌꯣ ꯏꯆꯥꯅ ꯍꯪꯅꯤꯡꯂꯤꯕ ꯋꯥꯍꯪ ꯑꯗꯨꯒꯤ ꯄꯥꯎꯈꯨꯝꯗꯤ ꯏꯃꯥꯅ ꯈꯪꯂꯕꯗꯤ ꯈꯨꯝꯇꯣꯛꯁꯤꯉꯥꯏꯗꯅ ꯑꯄꯤꯁꯅꯥꯅ ꯏꯃꯥ ꯑꯩ ꯑꯁꯤ ꯑꯩꯈꯣꯏ ꯄꯥꯕꯅ ꯑꯃꯥꯏꯕ ꯇꯣꯂꯦꯟ ꯍꯥꯏꯗꯅ ꯑꯃ ꯂꯩꯕꯗꯣ ꯃꯗꯨꯒꯤ ꯃꯆꯥꯅꯤꯄꯥ ꯂꯥꯏꯉꯝꯗ ꯊꯥꯖ ꯌꯣꯟꯖꯔꯦꯗꯅ ꯍꯥꯏ ꯃꯁꯤꯕꯨ ꯆꯨꯝꯂꯤꯕ꯭ꯔꯥ ꯑꯗꯨꯕꯨ ꯏꯃꯥ ꯑꯩꯗꯤ ꯃꯈꯣꯏꯒꯤ ꯈꯨꯜ ꯁꯅꯥꯈꯨꯜ ꯃꯥꯏꯀꯩ ꯇꯝꯅ ꯆꯠꯄꯗꯤ ꯉꯝꯂꯣꯏ ꯃꯈꯣꯏꯁꯤ ꯁꯅꯥꯈꯨꯜꯗꯒꯤꯅꯤ ꯍꯥꯏꯗꯅ ꯍꯥꯏꯔꯤꯕꯗꯣ ꯑꯩꯗꯤ ꯏꯈꯨꯜ ꯑꯁꯤꯗ ꯂꯦꯡꯗꯅ ꯂꯩꯅꯤꯡꯉꯤ ꯑꯗꯨꯕꯨ ꯇꯧꯕꯗꯕꯨ ꯑꯩ ꯂꯥꯏꯉꯝꯕꯨꯗꯤ ꯌꯥꯝꯅ ꯅꯨꯡꯁꯤꯖꯩ ꯏꯃꯥ ꯑꯁꯨꯝꯅ ꯑꯉꯥꯡ ꯃꯆꯥ ꯄꯤꯁꯤꯅ ꯑꯁꯤꯅ ꯏꯀꯥꯏꯒꯤ ꯋꯥꯡꯃ ꯂꯥꯅ ꯗꯣꯡ ꯂꯥꯎꯅ ꯍꯥꯏꯗꯣꯔꯛꯄꯁꯤꯗ ꯅꯨꯄꯤ ꯃꯈꯣꯏ ꯃꯔꯤ ꯃꯉꯥꯃꯨꯛꯇꯣ ꯐꯥꯛ ꯍꯥꯏꯗꯅ ꯊꯣꯔꯛꯂꯝꯃꯤ ꯁꯤꯝꯂꯥꯅ ꯊꯤꯗ ꯑꯉꯥꯎꯕꯤꯁꯤꯗꯤ ꯅꯍꯥꯛꯅ ꯀꯗꯥꯏꯗꯒꯤ ꯑꯃꯨꯛ ꯄꯨꯁꯤꯜꯂꯛꯂꯤꯕ ꯋꯥꯅꯣ ꯑꯗꯨꯅ ꯃꯗꯨꯅ ꯀꯣꯟꯅꯒꯤ ꯋꯥꯅꯤ ꯅꯄꯥꯅ ꯅꯦꯝ ꯑꯇꯥꯎ ꯑꯃꯥꯏꯕ ꯇꯣꯂꯦꯟ ꯑꯗꯨꯒ ꯋꯥꯔꯤ ꯋꯥꯇꯥꯏ ꯉꯥꯏꯍꯥꯛ ꯅꯨꯡꯉꯥꯏꯅꯕ ꯍꯥꯏꯗꯅ ꯄꯨꯊꯣꯛꯇꯅ ꯁꯥꯔꯤꯕꯅꯤ ꯏꯆꯥꯁꯤꯗꯤ ꯏꯆꯥꯒꯤꯁꯨ ꯃꯇꯤꯛ ꯃꯄꯥ ꯆꯥꯕ ꯇꯝꯌꯥꯊꯦꯜ ꯈꯨꯜ ꯑꯁꯤꯗꯒꯤ ꯑꯃ ꯊꯣꯛꯂꯛꯆꯁꯤꯅꯤ ꯀꯩꯗꯧꯔꯒꯦ ꯆꯥꯎꯕ ꯀꯥꯡꯊꯣꯡꯗ ꯐꯥꯎ ꯂꯩꯁꯥꯕꯤ ꯁꯔꯦꯞꯇ ꯐꯥꯔꯣ ꯏꯆꯥꯁꯤꯗꯤ ꯏꯆꯥꯒꯤꯗꯃꯛ ꯁꯥꯃ ꯄꯥꯡꯒꯜ ꯇꯤꯡꯕꯤꯒꯗꯕ ꯉꯥꯛꯇꯅꯤ ꯑꯋꯥꯡꯒꯤ ꯑꯇꯣꯗꯣ ꯃꯗꯨꯃꯁꯨ ꯅꯪꯕꯨ ꯉꯥꯏꯍꯥꯛ ꯂꯩꯇ ꯃꯃꯥꯗ ꯄꯥꯝꯃꯤ ꯃꯍꯥꯛ ꯑꯗꯣ ꯍꯌꯦꯡꯋꯥꯏ ꯑꯩꯅ ꯂꯧꯒꯅꯤ ꯍꯥꯏꯗꯅ ꯅꯤꯡꯉꯥꯏ ꯇꯧꯏ ꯍꯥꯏꯗꯅ ꯍꯥꯏꯔꯤꯕꯅꯤ ꯑꯄꯤꯁꯅꯥꯅ ꯇꯜꯂꯤꯁꯣ ꯏꯃꯥ ꯑꯇꯣ ꯀꯥꯇꯣ ꯑꯩꯗꯤ ꯌꯥꯝꯅ ꯍꯩꯅꯗꯦ ꯑꯩꯗꯤ ꯃꯤ ꯂꯥꯏꯉꯝ ꯂꯩꯔꯕꯁꯤꯗꯤ ꯂꯥꯏꯉꯝꯗ ꯑꯩ ꯅꯝꯂꯩ ꯂꯩꯗꯣꯏꯅꯤꯀꯣ ꯏꯃꯥ ꯁꯤꯝꯂꯥꯅ ꯌꯥꯔꯦ ꯃꯁꯤ ꯑꯉꯥꯡꯁꯤ ꯑꯃ ꯍꯦꯟꯃꯜꯂꯤ ꯂꯩꯁꯥꯕꯤ ꯃꯆꯥꯗꯒꯤ ꯈꯤꯛ ꯍꯦꯜꯂꯤ ꯍꯥꯏꯕꯅꯤ ꯏꯔꯥꯡꯁꯤ ꯇꯨꯃꯤꯟꯅ ꯂꯩꯌꯨ
ꯈꯨꯜ ꯑꯁꯤꯗ ꯇꯧꯅꯔꯤꯕ ꯏꯔꯥꯡ ꯃꯇꯥ ꯑꯁꯤꯒ ꯅꯍꯥꯛꯅ ꯇꯥꯡꯂꯕ ꯍꯦꯛ ꯆꯦꯜꯂꯗꯅ ꯈꯨꯕꯥꯛꯁꯤꯅ ꯍꯦꯛ ꯊꯥꯖꯤꯜꯂꯛꯀꯅꯤ ꯆꯠꯂꯨ ꯆꯠꯂꯨ ꯇꯨꯝꯂꯨꯔꯣ ꯆꯠꯂꯨ ꯑꯁꯨꯝꯅ ꯃꯃꯥꯅ ꯊꯤꯅ ꯆꯩꯕꯗꯒꯤ ꯄꯤꯁꯅꯥꯗꯨ ꯍꯥꯏꯔꯝꯂꯒ ꯄꯥꯏꯊꯣꯛꯂꯒ ꯐꯃꯨꯡ ꯇꯝꯅ ꯇꯨꯝꯕ ꯆꯪꯈ꯭ꯔꯦ ꯆꯍꯤ 3-4 ꯁꯨꯔꯛꯂꯕꯅꯤꯅ ꯃꯍꯥꯛ ꯋꯥꯈꯜ ꯑꯗꯨꯗ ꯀꯔꯤꯒꯨꯝꯕ ꯋꯥꯈꯜ ꯑꯃꯗꯤ ꯄꯣꯛꯆꯕ ꯍꯧꯔꯕꯅꯤ ꯅꯥꯀꯜ ꯑꯁꯣꯝꯗꯅ ꯀꯝꯗꯧꯔꯤ ꯂꯨꯁꯤ ꯍꯣꯏꯒꯤ ꯃꯌꯨꯝꯗꯅꯤ ꯂꯨꯁꯤ ꯑꯗꯣ ꯃꯆꯥꯅꯤꯄꯥ ꯂꯥꯏꯉꯝ ꯑꯗꯨꯒ ꯍꯧꯖꯤꯛ ꯐꯥꯎꯕ ꯂꯩ ꯉꯁꯥꯏ ꯃꯈꯩ ꯉꯥꯏꯕ ꯌꯥꯕ ꯉꯥꯏꯔꯝꯕꯅꯤ ꯑꯗꯨꯕꯨ ꯊꯥꯔꯤꯛ ꯊꯥꯗꯣ ꯉꯥꯏꯕ ꯉꯝꯗꯕꯗꯒꯤ ꯃꯥ ꯈ꯭ꯔꯣꯛ ꯈ꯭ꯔꯣꯛ ꯅꯥꯄꯣꯛꯇꯨꯅ ꯇꯨꯝꯈ꯭ꯔꯕꯅꯤ ꯂꯨꯁꯤꯅ ꯃꯆꯥꯅꯤꯄꯥ ꯂꯥꯏꯉꯝꯕꯨ ꯌꯦꯡꯅ ꯁꯨꯝꯅ ꯏꯃꯥꯒꯤ ꯏꯕꯨꯡ ꯂꯥꯏꯉꯝ ꯅꯁꯥꯁꯨ ꯅꯥꯎꯁꯨꯅꯩ ꯅꯪꯁꯤ ꯇꯨꯝꯂꯨꯅꯦ ꯅꯪꯕꯨ ꯃꯇꯝ ꯑꯁꯤ ꯊꯦꯡꯊꯈꯤꯅꯕꯅꯤ ꯊꯦꯡꯊꯔꯒꯅꯤ ꯏꯕꯨꯡꯉꯣ ꯀꯩꯗꯧꯋꯦꯒꯦꯅꯦ ꯅꯁꯥꯗꯣ ꯁꯣꯛꯅꯕꯅꯤ ꯅꯄꯥꯕꯨꯡ ꯑꯁꯤꯅ ꯅꯍꯥꯛꯀꯤ ꯅꯈ꯭ꯋꯥꯡꯗ ꯁꯤꯔꯤꯕ ꯈꯨꯠꯁꯤ ꯑꯀꯣꯟꯕꯤ ꯑꯗꯨꯁꯨ ꯐꯛꯀꯥꯏꯈ꯭ꯔꯦ ꯍꯧꯖꯤꯛꯇꯤ ꯅꯍꯥꯛ ꯑꯁꯤ ꯑꯉꯥꯡ ꯃꯆꯥ ꯄꯤꯁꯛꯅꯤ ꯇꯨꯝꯂꯣ ꯇꯨꯝꯂꯣ ꯏꯃꯥꯁꯨ ꯉꯥꯏꯍꯥꯛ ꯂꯩꯔꯒ ꯄꯣꯊꯥꯅꯕ ꯇꯧꯈꯤ ꯅꯄꯥ ꯉꯥꯏꯕ ꯍꯥꯏꯕꯗꯨ ꯍꯧꯅꯗꯦ ꯅꯣꯡꯉꯥꯜꯂꯛꯀꯗꯧꯔꯕꯅꯤ ꯃꯈꯣꯏ ꯂꯥꯛꯄꯗꯤ ꯅꯣꯡꯉꯥꯜꯂ ꯐꯥꯎꯕ ꯌꯧꯔꯛꯇꯕ꯭ꯔꯥ ꯈꯪꯄꯣꯠꯇꯦ ꯃꯈꯣꯏꯅ ꯆꯠꯈꯤꯕ ꯈꯣꯡꯐꯝ ꯑꯗꯨ ꯅꯣꯡꯗꯝ ꯅꯥꯏꯕꯁꯨ ꯅꯠꯇꯦ ꯂꯥꯏꯉꯝꯅ ꯏꯃꯥ ꯑꯩ ꯃꯃꯥꯡꯒꯤ ꯃꯇꯝꯗ ꯄꯥꯕꯗ ꯌꯥꯝꯅ ꯂꯥꯟꯈ꯭ꯔꯤ ꯏꯃꯥ ꯑꯩꯅ ꯂꯥꯟꯖꯈꯤꯕꯗꯨꯒꯤ ꯃꯌꯥꯏꯅ ꯑꯩꯒꯤ ꯐꯪꯐꯝ ꯊꯣꯛꯄ ꯆꯩꯔꯥꯛ ꯑꯁꯤ ꯄꯥꯕꯅ ꯄꯤꯕꯤꯕꯅꯤ ꯑꯩ ꯄꯥꯕꯒꯤ ꯃꯈꯣꯡ ꯁꯣꯡꯅ ꯈꯨꯔꯨꯝꯒꯅꯤ ꯏꯃꯥ ꯑꯩꯅ ꯂꯥꯟꯈꯤꯕꯁꯤꯡ ꯑꯗꯨ ꯉꯥꯛꯄꯤꯌꯨ ꯍꯥꯏꯗꯅ ꯃꯈꯥ ꯇꯥꯅ ꯄꯥꯕꯅ ꯌꯥꯗ꯭ꯔꯕꯗꯤ ꯑꯩ ꯈꯨꯠꯁꯤ ꯑꯀꯣꯟꯕꯤꯗꯨ ꯏꯁꯥꯗ ꯊꯣꯡꯗ꯭ꯔꯕꯁꯨ ꯑꯩ ꯀꯔꯤꯁꯨ ꯀꯥꯏꯗꯦ ꯑꯗꯨꯕꯨ ꯄꯥꯕꯒꯤ ꯑꯁꯥꯎ ꯈꯝꯕꯤꯗꯨ ꯃꯩ ꯃꯨꯠꯇꯨꯅ ꯑꯩꯕꯨ ꯍꯥꯟꯅꯒꯨꯝꯅ ꯃꯆꯥꯒꯨꯝꯅ ꯅꯨꯡꯁꯤꯕꯤꯕꯗꯨ ꯑꯩ ꯄꯥꯝꯖꯩ ꯏꯃꯥ ꯂꯨꯁꯤꯅ ꯈꯤꯗꯥ ꯉꯥꯎꯕꯁꯤꯗꯤ ꯃꯄꯥꯅꯕꯨ ꯀꯔꯤꯒꯤ ꯃꯆꯥ ꯅꯨꯡꯁꯤꯔꯣꯏ ꯍꯥꯏꯕꯅꯣꯅꯦ ꯉꯥꯏꯍꯥꯛ ꯁꯥꯎꯕꯒꯤ ꯄꯉꯥꯡ ꯉꯥꯡꯂꯤꯕ ꯍꯥꯏꯕꯗꯨꯅꯤ ꯁꯦ ꯏꯃꯥꯒꯤꯗꯤ ꯃꯔꯝ ꯃꯣꯛꯄ ꯅꯤꯡꯊꯦꯝꯅꯤ ꯈꯣꯝꯂꯦꯟ ꯇꯨꯈꯨꯟ ꯇꯥꯅꯕ ꯇꯧꯔꯁꯤ ꯅꯄꯥꯕꯨꯅ ꯍꯌꯦꯡ ꯍꯜꯂꯛꯂꯕ ꯀꯥꯟꯗ ꯅꯨꯡꯉꯥꯏꯕ ꯄꯥꯎꯁꯨ ꯇꯥꯕ ꯑꯣꯏꯁꯅꯨ ꯂꯥꯏꯅꯤꯡꯊꯧ ꯁꯅꯥꯃꯍꯤ ꯃꯍꯥꯛꯅ ꯆꯥꯟꯕꯤꯔꯕꯗꯤ ꯅꯄꯥꯕꯨꯡ ꯑꯗꯨ ꯇꯦꯛꯇ ꯀꯥꯏꯗꯅ ꯌꯧꯔꯛꯄ ꯑꯣꯏꯁꯅꯨ ꯏꯕꯨꯡ ꯑꯃꯅꯤ ꯑꯗꯨꯁꯨ ꯌꯥꯝꯅ ꯋꯥꯖꯔꯕꯅꯤ ꯅꯄꯥꯕꯨꯡꯒꯤ ꯇꯨꯡ ꯏꯟꯅꯕ ꯍꯣꯠꯅꯕꯗ ꯑꯁꯨꯝꯅ ꯍꯥꯏꯔꯒ ꯃꯆꯥꯅꯤꯄꯥ ꯂꯥꯏꯉꯝ ꯑꯗꯨꯕꯨ ꯇꯨꯝꯕ ꯊꯦꯝꯕꯤꯔꯝꯃꯤ ꯃꯇꯝꯗꯤ ꯑꯗꯨꯝ ꯍꯧꯖꯤꯟꯈꯤ ꯑꯍꯤꯡꯒꯤ ꯄꯨꯡ 2ꯒ ꯇꯥꯁꯤꯜꯂꯛꯄ ꯃꯇꯝ ꯑꯗꯨꯗ ꯀꯥꯔꯣꯡ ꯍꯣꯏꯒꯤ ꯃꯌꯨꯝꯗꯅꯤ ꯃꯌꯥꯏ ꯀꯥꯗꯨꯗ ꯅꯨꯄꯤ ꯃꯈꯣꯏ 3-4 ꯑꯗꯨꯒ ꯁꯤꯝꯂꯥꯒ ꯋꯥꯔꯤ ꯋꯥꯇꯥꯏ ꯇꯧꯗꯨꯅ ꯂꯩꯔꯝꯕꯗꯒꯤ ꯀꯔꯤꯒꯨꯝꯕ ꯁꯤꯡ ꯂꯥꯎꯕ ꯃꯈꯣꯜ ꯑꯃꯈꯛ ꯃꯈꯣꯏ ꯌꯨꯝ ꯑꯁꯤꯒꯤ ꯃꯅꯨꯡꯗꯒꯤ ꯇꯥꯔꯛꯂꯛꯏ ꯃꯈꯣꯏ ꯋꯥꯔꯤ ꯁꯥꯟꯅꯔꯝꯕꯗꯨ ꯆꯞ ꯂꯦꯞꯄꯤ ꯅꯨꯄꯤ ꯑꯃꯅ ꯏꯕꯦꯝꯃ ꯁꯤꯝꯂꯥ ꯅꯈꯣꯏ ꯏꯃꯨꯡꯁꯤꯗꯒꯤ ꯃꯥꯔꯤ ꯈꯣꯡꯂꯛꯂꯤꯕꯁꯤ ꯃꯁꯤꯕꯨ ꯀꯥꯎꯖꯤꯡ ꯍꯔꯥꯎꯒꯤ ꯈꯣꯡꯕꯒꯤ ꯃꯈꯣꯜꯁꯨ ꯃꯥꯟꯗꯦ ꯀꯔꯤꯕꯨ ꯑꯣꯏꯔꯤꯕꯒꯤꯅꯦ ꯅꯪꯕꯣ ꯑꯃꯨꯛꯇ ꯌꯦꯡꯉꯨꯁꯤ ꯎꯁꯤꯒ ꯆꯪꯂꯤꯕ꯭ꯔꯥ ꯎꯁꯤ ꯎꯇꯦꯜꯅꯒ ꯈꯣꯡꯂꯤꯕ꯭ꯔꯥ ꯍꯥꯏꯕꯗꯣ ꯁꯤꯝꯂꯥꯅ ꯅꯠꯇꯦ ꯏꯅꯝꯃ ꯈꯣꯡꯂꯛꯂꯤꯕꯁꯤ ꯎꯁꯤ ꯏꯇꯦꯜꯒꯤ ꯃꯈꯣꯜꯁꯨ ꯅꯠꯇꯦ ꯑꯩ ꯑꯃꯨꯛꯇ ꯌꯦꯡꯖꯒꯦ ꯁꯤꯡꯅꯕ ꯑꯃꯒ ꯂꯣꯏꯅꯅ ꯃꯈꯣꯏꯒꯤ ꯀꯥꯗꯅ ꯆꯪꯉꯛꯏ ꯀꯥꯒꯤ ꯀꯥꯆꯤꯟ ꯑꯗꯨꯗ ꯂꯩꯔꯣꯜ ꯅꯨꯡ ꯑꯗꯨꯗ ꯐꯨꯝꯗꯨꯅ ꯊꯝꯂꯤꯕ ꯅꯨꯡꯌꯥꯏ ꯑꯗꯨ ꯈꯔ ꯂꯤꯈꯠꯂꯛꯂꯝꯃꯤ ꯃꯂꯦꯝ ꯂꯩꯃꯥꯏ ꯊꯛ ꯑꯗꯨ ꯊꯤꯟꯒꯥꯏꯔꯒ 50ꯃꯨꯛꯀꯤ ꯆꯥꯡꯗ ꯐꯥꯎꯒꯠꯂꯛꯂꯤ ꯂꯪꯇ꯭ꯔꯤꯛ ꯍꯦꯛ ꯂꯪꯂꯤ ꯁꯪꯇ꯭ꯔꯤꯛ ꯁꯪꯉꯤ ꯑꯗꯨ ꯐꯥꯎꯒꯠꯂꯛꯂꯤꯕ ꯅꯨꯡꯌꯥꯏꯗꯣ ꯃꯗꯨ ꯎꯕꯗ ꯁꯤꯝꯂꯥꯗ ꯆꯤꯡꯅꯕ ꯑꯃ ꯄꯣꯛꯂꯤ ꯀꯔꯤꯒꯨꯝꯕ ꯑꯃꯗꯤ ꯇꯧꯒꯗꯧꯔꯦ ꯍꯥꯏꯕꯁꯤ ꯁꯈꯤꯅꯥ ꯄꯤꯔꯛꯂꯤꯕꯅꯤ ꯍꯥꯏꯕꯁꯤ ꯄꯔꯞ ꯆꯪꯁꯤꯜꯂꯒ ꯅꯨꯡꯌꯥꯏꯗꯣ ꯃꯈꯨꯠ ꯑꯗꯨꯅ ꯐꯛꯇꯠꯅꯕ ꯍꯣꯠꯅꯩ ꯑꯗꯨꯕꯨ 50ꯃꯨꯛꯀꯤ ꯆꯥꯡꯗ ꯂꯩꯕꯥꯛ ꯑꯊꯣꯠꯄꯗꯨꯗꯒꯤ ꯂꯤꯈꯠꯂꯛꯂꯤꯕꯗꯣ ꯃꯍꯥꯛꯅ ꯄꯥꯏꯕꯗ ꯁꯝꯅ ꯃꯐꯩ ꯑꯃ ꯐꯥꯎꯕ ꯂꯦꯡꯕ ꯉꯝꯂꯝꯗꯦ ꯍꯨꯃꯥꯡ ꯑꯅꯞꯄꯤ ꯀꯥꯡꯕꯅꯤ ꯃꯍꯥꯛꯅ ꯃꯨꯛꯊꯠꯂꯒ ꯂꯧꯈꯠꯅꯕ ꯍꯣꯠꯅꯕꯗ ꯑꯁꯨꯝꯅ ꯇꯧꯔꯤꯉꯩ ꯆꯦꯔꯛꯇꯅꯤ ꯑꯉꯥꯡ ꯃꯆꯥ ꯄꯤꯁꯤꯅ ꯑꯗꯨꯁꯨ ꯐꯃꯨꯡ ꯑꯗꯨꯒꯤ ꯂꯣꯡꯈ꯭ꯔꯥꯛ ꯂꯣꯡꯅ ꯍꯧꯒꯠꯂꯛꯏ ꯃꯃꯤꯠ ꯑꯗꯨ ꯉꯣꯔꯣꯡ ꯑꯣꯠꯂꯒ ꯃꯃꯥꯗꯨꯗ ꯈꯨꯗꯣꯝꯕꯤ ꯊꯤꯜꯂꯒ ꯃꯈ꯭ꯌꯥ ꯁꯦꯛꯑꯒ ꯑꯁꯨꯝꯅ ꯂꯩꯕꯥꯎ ꯄꯤꯔꯛꯂꯝꯃꯤ ꯍꯥꯏ ꯀꯨꯜ ꯑꯁꯤꯒꯤ ꯈꯨꯂꯥꯛꯄꯤ ꯑꯣꯏꯔꯤꯗꯤ ꯅꯍꯥꯛꯅ ꯇꯧꯔꯤꯕꯗꯨ ꯍꯧꯅꯕ꯭ꯔꯥ ꯅꯨꯡꯌꯥꯏ ꯃꯥꯒꯤ ꯃꯇꯦꯛ ꯃꯌꯥꯏ ꯐꯨꯗꯣꯔꯛꯄꯗ ꯅꯄꯨꯔꯣꯏꯕꯁꯤꯗ ꯀꯔꯤꯒꯨꯝꯕ ꯈꯔꯗꯤ ꯌꯨꯝ ꯑꯁꯤꯗ ꯊꯨꯡꯂꯛꯄ ꯀꯥꯟꯗ ꯇꯥꯔꯒꯅꯤ ꯍꯥꯏꯗꯅ ꯇꯥꯛꯄꯅꯤ ꯅꯍꯥꯛꯅ ꯐꯅ ꯃꯨꯛꯂꯕꯁꯨ ꯅꯍꯥꯛꯅ ꯐꯅ ꯐꯛꯂꯕꯁꯨ ꯅꯨꯡꯌꯥꯏꯗꯨꯗꯤ ꯂꯩꯔꯣꯜ ꯅꯨꯡꯗꯒꯤ ꯐꯛꯀꯠꯄꯗꯁꯨ ꯉꯝꯂꯔꯣꯏ ꯆꯠꯂꯨ ꯅꯄꯨꯔꯣꯏꯕꯗꯨ ꯂꯥꯛꯇ꯭ꯔꯤ ꯐꯥꯎꯕ ꯉꯥꯏꯖꯧ ꯈꯨꯜ ꯑꯁꯤꯕꯨ ꯀꯣꯜꯂꯤꯕ ꯂꯥꯏꯅꯤꯡꯊꯧ ꯃꯍꯥꯛꯀꯤ ꯂꯣꯏꯅꯕꯤ ꯂꯥꯏꯔꯦꯝꯕꯤ ꯑꯩ ꯑꯁꯤ ꯈꯥꯡꯕ ꯌꯥꯝꯅ ꯋꯥꯔꯕꯅꯤ ꯂꯥꯏꯅꯤꯡꯊꯧ ꯃꯍꯥꯛꯀ ꯃꯥꯟꯅꯔꯒ ꯈꯨꯜ ꯑꯁꯤ ꯊꯥꯗꯣꯛꯂꯝ ꯑꯇꯣꯞꯄ ꯂꯝꯂꯦꯟ ꯂꯝꯗꯝ ꯑꯃꯗ ꯍꯣꯡꯈ꯭ꯔꯁꯤ ꯍꯥꯏꯗꯨꯅ ꯑꯩꯈꯣꯏꯅꯤꯕꯨ ꯋꯥ ꯇꯥꯟꯅꯔꯕꯅꯤ ꯅꯄꯨꯔꯣꯏꯕꯗꯨ ꯂꯥꯛꯂꯀꯥꯟꯗ ꯆꯞ ꯆꯥꯕ ꯋꯥꯔꯦꯞ ꯑꯗꯣ ꯅꯅꯥꯀꯣꯡ ꯑꯗꯨꯗ ꯁꯤꯡꯌꯥꯏꯅꯕꯨ ꯇꯥꯍꯜꯂꯒꯦ ꯑꯁꯤ ꯍꯥꯏꯔꯒ ꯄꯤꯁꯅꯥꯗ ꯐꯃꯨꯡ ꯑꯗꯨꯗ ꯂꯣꯡꯈ꯭ꯔꯥꯛ ꯂꯣꯡꯅ ꯑꯃꯨꯛ ꯍꯤꯞꯊꯈ꯭ꯔꯦ ꯐꯔꯪ ꯀꯥꯎꯔꯝꯂꯒ ꯑꯃꯨꯛ ꯇꯨꯃꯤꯟꯅ ꯂꯩꯈ꯭ꯔꯦ ꯇꯨꯝꯊꯈ꯭ꯔꯦ ꯈꯪꯕꯅꯤ ꯍꯧꯖꯤꯛꯀꯤ ꯃꯑꯣꯡ ꯃꯇꯧ ꯑꯗꯨꯗ ꯁꯤꯝꯂꯥ ꯑꯗꯨꯗꯤ ꯐꯨꯛ ꯂꯥꯎꯅ ꯍꯧꯒꯠꯂꯤ ꯃꯍꯥꯛ ꯑꯗꯨ ꯃꯁꯥꯗꯨ ꯀꯣꯛꯇꯒꯤ ꯇꯣꯟ ꯐꯥꯎ ꯇꯨꯁꯨ ꯄꯔꯞ ꯄꯟꯊꯥꯕ ꯇꯧꯗꯨꯅ ꯃꯌꯥꯏ ꯀꯥ ꯇꯝꯅ ꯊꯣꯛꯂꯛꯏ ꯑꯗꯨꯒ ꯃꯌꯥꯝ ꯃꯔꯛ ꯑꯗꯨꯗ ꯃꯤꯍꯨꯜ ꯊꯧꯜ ꯁꯨꯗꯈꯩ ꯐꯝꯃꯒ ꯂꯩꯈ꯭ꯔꯦ ꯅꯨꯄꯤ ꯃꯌꯥꯝ ꯑꯗꯨꯅ ꯍꯪꯉꯤ ꯃꯍꯥꯛꯅ ꯀꯩꯁꯨ ꯇꯧꯗꯦ ꯃꯁꯛ ꯈꯪꯗꯕ ꯇꯤꯜ ꯑꯃ ꯆꯪꯂꯒ ꯀꯥꯒꯤ ꯀꯥꯆꯤꯟ ꯑꯁꯤꯗ ꯈꯣꯡꯂꯒ ꯂꯩꯔꯝꯕꯅꯤ ꯍꯥꯏꯗꯅ ꯃꯍꯥꯛꯅ ꯇꯝꯃꯤ ꯑꯁꯨꯛ ꯇꯧꯅ ꯃꯈꯣꯏ ꯈꯨꯜꯂꯥꯛꯄꯒꯤ ꯃꯌꯨꯝ ꯑꯁꯤꯗ ꯀꯔꯤꯒꯨꯝꯕ ꯌꯥꯝꯅ ꯂꯨꯔꯕ ꯁꯈꯤꯅꯥ ꯑꯃꯗꯤ ꯐꯥꯎꯒꯠꯂꯛꯇꯨꯅ ꯄꯤꯔꯛꯏ ꯅꯥꯀꯜ ꯑꯃꯔꯣꯝꯗꯅ ꯑꯃꯨꯛ ꯀꯝꯗꯧꯔꯤ ꯈꯨꯟꯇꯦꯡ ꯈꯣꯜꯗꯅꯤ ꯑꯁꯤꯕ ꯄꯥꯎꯃꯩꯒꯤ ꯍꯛꯆꯥꯡ ꯑꯗꯣ ꯃꯌꯥꯝ ꯆꯪꯗꯨꯅ ꯁꯨꯃꯥꯡ ꯃꯇꯣꯟ ꯑꯗꯨꯗ ꯊꯝꯂꯒ ꯉꯁꯥꯏ ꯃꯈꯩ ꯑꯗꯨꯃꯛ ꯁꯪꯂꯤꯕꯅꯤ
ꯑꯗꯨꯕꯨ ꯁꯪꯂꯤꯕ ꯆꯩꯔꯛ ꯑꯁꯤꯗ ꯃꯁꯛ ꯃꯁꯥ ꯈꯪꯗꯕ ꯀ꯭ꯋꯥꯛꯁꯨ ꯅꯠꯇꯕ ꯃꯁꯤꯜ ꯏꯁꯥꯡ ꯁꯥꯡꯕ ꯏꯇꯣꯟ ꯇꯨꯝꯕ ꯇꯃꯌꯥꯊꯦꯜ ꯈꯨꯜꯗ ꯅꯧꯅ ꯊꯨꯡꯂꯨꯔꯕ ꯀ꯭ꯋꯥꯛꯄꯨ ꯇꯥꯟꯊꯣꯛꯇꯨꯅ ꯃꯈꯣꯏꯅ ꯃꯍꯨꯠ ꯃꯔꯦꯟ ꯁꯤꯜꯍꯧꯕ ꯑꯗꯨꯒꯨꯝꯕ ꯎꯆꯦꯛ ꯀꯌꯥꯗꯨ ꯄꯥꯏꯔꯛꯂꯒ ꯈꯨꯟꯇꯦꯡ ꯈꯨꯜ ꯑꯁꯤꯒꯤ ꯃꯥꯏꯀꯩ ꯃꯔꯤ ꯁꯨꯡꯗꯥꯏ ꯅꯤꯄꯥꯜ ꯑꯁꯤꯗ ꯂꯥꯛꯇꯅ ꯈꯣꯡꯂꯤ ꯀ꯭ꯋꯥꯛꯀꯤ ꯃꯍꯨꯠ ꯃꯔꯦꯟ ꯆꯤꯡꯗꯨꯅ ꯑꯗꯨꯒꯨꯝꯕ ꯁꯛꯈꯪꯗꯕ ꯎꯆꯦꯛ ꯑꯗꯨꯅ ꯌꯥꯡꯅ ꯈꯣꯡꯂꯛꯄꯗ ꯑꯁꯤꯕ ꯁꯪꯂꯤꯕ ꯑꯃꯗꯤ ꯃꯈꯣꯏ ꯂꯩꯔꯤꯕ ꯃꯌꯥꯝ ꯑꯗꯣ ꯉꯛꯄꯅ ꯈꯝ ꯊꯦꯡꯈ꯭ꯔꯦ ꯃꯁꯥꯗꯨꯁꯨ ꯑꯀꯤꯕꯅ ꯂꯣꯏꯔꯕꯅꯤ ꯆꯩꯔꯛ ꯑꯁꯤꯗ ꯀꯣꯛꯆꯥꯎꯕꯤ ꯂꯥꯏ ꯑꯗꯨꯝ ꯐꯥꯎꯆꯤꯜꯂꯛꯀꯗ꯭ꯔꯥ ꯍꯥꯏꯔ ꯃꯤꯄꯥꯏ ꯊꯄꯥꯏꯔꯤ ꯑꯗꯨꯕꯨ ꯇꯣꯝꯄꯣꯛꯀꯤ ꯃꯈꯨꯠꯇꯗꯤ ꯁꯅꯥꯒꯤ ꯂꯤꯛꯐꯥꯡ ꯑꯗꯨ ꯄꯥꯏꯔꯤꯕꯅꯤꯅ ꯃꯌꯥꯝꯒꯤ ꯃꯁꯥꯗꯨ ꯈꯔ ꯁꯥꯐꯔꯝꯃꯤ ꯇꯣꯝꯄꯣꯛꯅ ꯃꯌꯥꯝ ꯑꯗꯨꯕꯨ ꯌꯦꯡꯅ ꯁꯨꯝꯅ ꯍꯥꯏ ꯈꯨꯟꯖꯥ ꯃꯤꯌꯥꯝ ꯅꯣꯡꯉꯥꯜꯂꯛꯀꯗꯕ ꯄꯨꯡꯖꯥ ꯈꯔꯗ ꯉꯥꯏꯔꯤ ꯍꯧꯖꯤꯛꯇꯤ 2:30ꯒ ꯇꯥꯁꯤꯜꯂꯛꯂꯕ ꯄꯨꯡ ꯐꯝꯂꯦ ꯅꯣꯡꯉꯥꯟꯕ ꯐꯥꯎꯕꯗꯤ ꯋꯥꯔꯕꯁꯨ ꯋꯥꯅ ꯉꯥꯏꯔꯁꯤ ꯃꯌꯥꯝꯒꯤ ꯈꯨꯠꯇ ꯇꯤꯃꯦꯟ ꯇꯥꯅ ꯆꯤꯡꯕ ꯂꯤꯔꯨꯡ ꯇꯦꯟꯅ ꯆꯤꯡꯕꯗꯨꯗꯤ ꯄꯥꯏꯕ ꯂꯦꯞꯇꯅ ꯄꯥꯏꯕꯤꯌꯨ ꯀꯅꯥꯒꯨꯝꯕ ꯈꯔꯅ ꯊꯥꯡꯁꯥꯡ ꯄꯥꯏꯔꯒ ꯈꯨꯠꯄꯥꯏꯁꯤꯅ ꯄꯥꯏꯔꯒ ꯅꯣꯡꯗꯨ ꯑꯇꯤꯌꯥꯊꯛꯇ ꯌꯦꯡꯈꯠꯄꯤꯌꯨ ꯍꯦꯟꯖꯤꯜꯂꯛꯂꯕꯗꯤ ꯀꯣꯛꯆꯥꯎꯕꯤ ꯂꯥꯏꯗꯨ ꯁꯥꯊꯣꯛꯂꯛꯂꯕꯗꯤ ꯃꯥꯒꯤꯁꯨ ꯀꯛꯊꯔꯒ ꯑꯔꯣꯏꯕ ꯑꯣꯏꯔꯒꯗꯕꯅꯤ ꯏꯌꯥꯝꯕ ꯄꯥꯎꯃꯩ ꯑꯁꯤꯒꯤ ꯑꯔꯣꯏꯕ ꯃꯊꯧ ꯉꯝ ꯇꯧꯕ ꯀꯥꯟꯅꯁꯤꯗ ꯃꯥꯒꯤꯁꯨ ꯌꯥꯎꯅ ꯇꯧꯈ꯭ꯔꯁꯤ ꯁꯅꯥꯒꯤ ꯂꯤꯛꯐꯥꯡ ꯑꯁꯤꯅ ꯃꯉꯥꯛꯀꯤ ꯃꯉꯛ ꯁꯝ ꯑꯗꯨꯗ ꯁꯤꯖꯤꯟꯅꯤꯡꯂꯤꯕꯅꯤ ꯑꯁꯨꯝꯅ ꯍꯥꯏꯔꯒ ꯃꯍꯥꯛꯅ ꯈꯨꯟꯖꯥ ꯃꯤꯌꯥꯝ ꯑꯁꯤꯒꯤ ꯃꯁꯥꯗ ꯏꯊꯤꯜ ꯄꯤꯕ ꯃꯍꯥꯛꯅ ꯊꯧꯅꯥꯄ ꯋꯥꯍꯩ ꯀꯌꯥꯁꯨ ꯍꯥꯏꯔꯝꯃꯤ ꯆꯩꯔꯛ ꯑꯁꯤꯗ ꯅꯥꯀꯜ ꯑꯃꯔꯣꯝꯗꯅ ꯑꯃꯨꯛ ꯀꯝꯗꯧꯔꯤ ꯆꯤꯡꯅꯨꯡ ꯈꯨꯜ ꯑꯗꯨꯗꯅꯤ ꯆꯤꯡꯅꯨꯡ ꯈꯨꯜ ꯑꯁꯤꯗ ꯉꯁꯤꯗꯤ ꯍꯤꯡꯆꯥꯕꯤ ꯃꯃꯥ ꯃꯆꯥꯗꯨ ꯈꯛꯇ ꯂꯩꯔꯕꯅꯤ ꯃꯃꯥ ꯃꯆꯥꯗꯨꯒꯤ ꯃꯅꯨꯡꯗ ꯃꯤꯉꯝꯕꯗꯨꯗꯤ ꯇꯥꯏꯕꯪ ꯃꯤꯑꯣꯏꯕꯁꯤ ꯆꯥꯔꯔꯣꯏꯒꯦ ꯍꯥꯏꯗꯨꯅ ꯋꯥꯈꯜ ꯆꯠꯅ ꯂꯦꯞꯈ꯭ꯔꯕꯅꯤ ꯑꯗꯨꯕꯨ ꯂꯥꯏ ꯍꯤꯡꯆꯥꯕꯤ ꯍꯅꯨꯕꯤ ꯑꯗꯨꯅꯤ ꯃꯆꯥꯁꯤ ꯅꯤꯡꯉꯥꯏ ꯇꯧꯔꯔꯦ ꯃꯤ ꯆꯥꯔꯒꯦ ꯃꯤ ꯄꯤꯌꯨ ꯍꯥꯏꯗꯅ ꯃꯆꯥꯅꯤꯄꯥ ꯃꯤꯡ ꯑꯃꯅ ꯁꯨꯝꯅ ꯍꯥꯏꯔꯝꯃꯤ ꯏꯃꯥ ꯉꯔꯥꯡꯗ ꯅꯠꯇ꯭ꯔꯅꯤ ꯇꯥꯏꯕꯪ ꯃꯤꯑꯣꯏꯕ ꯑꯃꯒꯤ ꯃꯈꯨꯠꯇ ꯏꯃꯥ ꯏꯆꯥꯁꯤ ꯃꯥꯏꯊꯤꯔꯒ ꯏꯃꯥ ꯏꯆꯥꯁꯤ ꯃꯥꯏꯊꯤꯈꯤꯕ ꯅꯪꯈꯤꯕꯗ ꯉꯥꯏꯔꯤꯕꯗꯣ ꯃꯗꯨꯗ ꯑꯃꯨꯛ ꯏꯃꯥ ꯑꯩꯈꯣꯏꯕु ꯍꯧꯖꯤꯛ ꯃꯤ ꯑꯗꯨ ꯊꯤꯔꯨꯔꯒ ꯆꯥꯔꯨꯕ ꯇꯥꯔꯕꯗꯤ ꯁꯤꯕ ꯇꯥꯕꯅꯤ ꯅꯣꯔꯣꯛ ꯇꯥꯕ ꯇꯥꯕꯅꯤꯅꯦ ꯏꯃꯥ ꯑꯩꯈꯣꯏ ꯃꯥꯂꯦꯝ ꯇꯥꯏꯕꯪ ꯄꯥꯜ ꯑꯁꯤꯗ ꯂꯥꯏ ꯍꯤꯡꯆꯥꯕꯤ ꯍꯥꯏꯕꯁꯤ ꯏꯃꯥ ꯏꯆꯥꯗ ꯉꯥꯏꯔꯕꯅꯤ ꯆꯍꯤ ꯂꯤꯁꯥꯡꯁꯤꯅ ꯄꯨꯟꯁꯤꯒꯗꯧꯔꯤ ꯃꯇꯝ ꯂꯥꯛꯈꯤꯒꯅꯤꯅꯦ ꯃꯗꯨꯒꯤꯁꯨ ꯏꯃꯥꯅ ꯉꯁꯥꯏꯗꯒꯤ ꯉꯪꯂꯔꯤꯕꯁꯤ ꯀꯔꯤꯒꯤꯅꯣ ꯂꯥꯏ ꯍꯤꯡꯆꯥꯕꯤ ꯍꯅꯨꯕꯤꯗꯨꯅ ꯏꯃꯥꯒꯤ ꯏꯕꯨꯡꯉꯣ ꯏꯃꯥꯅ ꯃꯤꯅꯝ ꯐꯪꯏ ꯃꯈꯣꯏꯒꯤ ꯈꯨꯟꯇꯦꯡ ꯈꯨꯜ ꯍꯥꯏꯕꯗꯨꯗ ꯑꯁꯤꯕ ꯍꯛꯆꯥꯡ ꯑꯃ ꯂꯩꯔꯤ ꯃꯗꯨꯕꯨ ꯂꯧꯔꯣ ꯑꯁꯤ ꯀꯔꯤꯅೋ ꯍꯥꯠꯂꯒ ꯇꯨꯞꯂꯒ ꯆꯥꯒꯗꯕ ꯅꯠꯇꯦ ꯑꯁꯤꯕ ꯍꯛꯆꯥꯡ ꯑꯗꯣ ꯑꯩꯈꯣꯏꯅ ꯍꯨꯔꯥꯜꯂꯒ ꯆꯥꯒꯗꯕꯅꯤ ꯃꯁꯤꯗꯤ ꯀꯔꯤꯁꯨ ꯀꯥꯏꯗꯕ꯭ꯔꯥ ꯍꯥꯏꯗꯅ ꯈꯜꯂꯤꯗꯨꯅ ꯃꯍꯥꯏꯗꯤ ꯃꯤꯉꯝꯕꯅ ꯏꯃꯥ ꯍꯤꯡꯆꯥꯕꯤ ꯑꯣꯏꯔꯒ ꯋꯥꯁꯛꯇꯤ ꯉꯥꯛꯅ ꯆꯠꯅꯁꯤ ꯑꯩꯈꯣꯏ ꯃꯗꯨ ꯈꯛ ꯇꯧꯕ ꯌꯥꯗꯦ ꯀꯔꯤꯒꯨꯝꯕ ꯇꯧꯔꯨꯔꯕꯗꯤ ꯉꯔꯥꯡꯒꯤ ꯂꯩꯔꯨꯡ ꯇꯦꯟꯅꯗꯨꯒꯤ ꯇꯟꯖꯩꯗ ꯏꯃꯥ ꯏꯆꯥꯁꯤ ꯈꯨꯗꯛꯇ ꯌꯥꯏꯕꯤ ꯊꯋꯥꯏꯁꯤ ꯃꯥꯡꯕ ꯇꯥꯕꯅꯤ ꯋꯥꯈꯜ ꯈꯖꯤꯛ ꯁꯥꯡꯅ ꯈꯟꯊꯕꯤꯌꯨ ꯏꯃꯥꯅ ꯌꯥꯔꯕꯁꯨ ꯑꯩꯗꯤ ꯌꯥꯕ ꯉꯝꯂꯣꯏ ꯏꯃꯥꯅ ꯆꯥꯅꯤꯡꯂꯕꯁꯤ ꯅꯥꯏꯇꯣꯝ ꯆꯠꯂꯒ ꯆꯥꯖꯔꯨꯁꯨ ꯑꯩꯗꯤ ꯏꯃꯥꯒꯤ ꯃꯥꯌꯣꯛꯇ ꯂꯦꯞꯂꯤ ꯍꯥꯏꯔꯕꯁꯨ ꯂꯦꯞꯆꯒꯦ ꯏꯃꯥ ꯑꯩꯒꯤꯗꯤ ꯋꯥꯁꯛ ꯉꯥꯛꯆꯒꯦ ꯇꯥꯏꯕꯪ ꯃꯤꯑꯣꯏꯕ ꯍꯥꯏꯕꯁꯤ ꯑꯩꯅ ꯀꯩꯗꯧꯅꯨꯡꯗ ꯆꯥꯈ꯭ꯔꯕꯅꯤ ꯆꯠꯂꯣꯏ ꯏꯃꯥ ꯏꯆꯥ ꯉꯁꯤꯗꯒꯤ ꯁꯛꯈꯥꯏꯅꯔꯒꯗꯕꯅꯤ ꯑꯃꯨꯛ ꯍꯟꯅ ꯄꯨꯜꯂꯔꯨꯁꯤ ꯏꯃꯥ ꯑꯁꯨꯝꯅ ꯃꯤꯉꯝꯕꯅ ꯃꯥꯒꯤ ꯃꯐꯝꯗ ꯌꯥꯝꯅ ꯁꯥꯎꯅ ꯊꯥꯖꯗꯕ ꯃꯑꯣꯡꯗ ꯉꯥꯡꯉꯛꯄꯗ ꯃꯃꯥꯗꯣ ꯁꯥꯎꯅꯤꯡꯉꯅ ꯄꯤꯡ ꯂꯥꯎꯈ꯭ꯔꯦ ꯃꯆꯥꯅꯤꯄꯥꯗꯨꯕꯨ ꯍꯥꯠꯂꯒꯦ ꯍꯥꯏꯗꯅ ꯃꯈꯨꯠꯇ ꯀꯔꯤꯒꯨꯝꯕ ꯀꯣꯆꯤ ꯃꯥꯟꯕ ꯈꯨꯠꯂꯥꯏ ꯑꯃꯈꯛ ꯄꯥꯏꯔꯒ ꯆꯦꯟꯁꯤꯜꯂꯛꯂꯝꯃꯤ ꯃꯆꯥꯅꯤꯄꯥꯗꯨꯅ ꯃꯃꯥꯒꯤ ꯃꯈꯨꯠꯇ ꯄꯥꯏꯔꯤꯕ ꯈꯨꯠꯂꯥꯏꯗꯨ ꯂꯥꯛꯇꯨꯅ ꯃꯨꯜꯂꯤ ꯑꯗꯨꯒ ꯃꯃꯥꯗ ꯃꯈꯣꯡ ꯁꯣꯡꯅ ꯈꯨꯔꯨꯝꯂꯒ ꯁꯨꯝ ꯏꯃꯥꯅ ꯉꯁꯤ ꯇꯧꯔꯤꯕꯁꯤꯕꯨ ꯀꯔꯤꯅꯣ ꯅꯆꯥ ꯑꯩꯉꯣꯟꯗꯕꯨ ꯈꯨꯠ ꯊꯥꯔꯒꯦ ꯍꯥꯠꯂꯒꯦ ꯍꯥꯏꯔ ꯅꯤꯡꯂꯒ ꯈꯨꯠꯂꯥꯏ ꯄꯥꯏꯔꯒ ꯆꯦꯟꯁꯤꯜꯂꯛꯄꯅꯤ ꯃꯥꯂꯦꯝ ꯇꯥꯏꯕꯪ ꯄꯥꯜ ꯑꯁꯤꯗ ꯂꯥꯏ ꯍꯤꯡꯆꯥꯕꯤꯁꯤ ꯏꯃꯥ ꯏꯆꯥ ꯈꯛꯇ ꯉꯥꯏꯔꯦ ꯃꯇꯝ ꯀꯨꯏꯅ ꯁꯥꯡꯅ ꯂꯝꯂꯛꯀꯤ ꯁꯥ ꯎꯆꯦꯛ ꯆꯥꯔꯒ ꯂꯩꯁꯤ ꯍꯥꯏꯕꯁꯤꯗ ꯏꯃꯥꯅ ꯌꯥꯗ꯭ꯔꯤꯕꯁꯤ ꯀꯔꯤꯒꯤꯅꯣ ꯁꯥꯡꯉꯦꯗꯅ ꯁꯥꯡꯕꯗ ꯆꯍꯤ 100ꯃꯨꯛꯇ ꯃꯉꯥꯏ ꯑꯁꯤꯗ ꯏꯃꯥꯅ ꯌꯥꯗ꯭ꯔꯕꯗꯤ ꯐꯔꯦ ꯅꯆꯥ ꯑꯩ ꯈꯨꯜ ꯑꯁꯤ ꯊꯥꯗꯣꯛꯂꯝꯂꯒ ꯍꯧꯖꯤꯛꯃꯛ ꯆꯠꯆꯈꯤꯒꯦ ꯏꯃꯥꯅ ꯅꯤꯡꯇꯝꯅ ꯆꯤꯡꯅꯨꯡ ꯈꯨꯜ ꯑꯁꯤꯗ ꯂꯩꯍꯧꯔꯣ ꯍꯅꯨꯕꯤ ꯂꯥꯏ ꯍꯤꯡꯆꯥꯕꯤꯗꯨꯅ ꯇꯥꯏꯕꯪ ꯃꯤꯑꯣꯏꯕꯒꯤ ꯁꯥꯗꯣꯡ ꯆꯥꯅꯤꯡꯕꯒꯤ ꯃꯌꯥꯏꯅ ꯃꯆꯥꯅꯤꯄꯥꯗ ꯉꯥꯡꯂꯣꯏꯗꯕ ꯋꯥꯉꯥꯡ ꯉꯥꯡꯂꯛꯂꯝꯃꯤ ꯐꯔꯦ ꯆꯠꯄꯤꯈ꯭ꯔꯣ ꯏꯆꯥ ꯑꯣꯏꯔꯕꯁꯨ ꯍꯟꯅ ꯌꯦꯡꯂꯣꯏ ꯅꯃꯥ ꯑꯩꯅ ꯆꯥꯅꯤꯡꯉꯦ ꯍꯥꯏꯕꯗ ꯄꯤꯕ ꯉꯝꯗꯕ ꯀꯔꯤꯁꯨ ꯅꯠꯇꯕ ꯑꯩꯈꯣꯏꯒꯤ ꯏꯊꯤꯕꯨꯡ ꯑꯣꯏꯔꯤꯕ ꯇꯥꯏꯕꯪ ꯃꯤꯑꯣꯏꯕꯒꯤ ꯃꯃꯥꯡꯗ ꯁꯥꯔꯤ ꯋꯥꯁꯛꯂꯒ ꯉꯥꯛꯀꯅꯤ ꯀꯥꯏꯅ ꯈꯟꯖꯕ ꯁꯥꯔꯤ ꯆꯠꯄꯤꯈ꯭ꯔꯣ ꯑꯩꯒꯤ ꯏꯅꯥꯛ ꯑꯁꯤꯗ ꯂꯩꯔꯒꯅꯨ ꯄꯔꯞ ꯊꯣꯛꯈ꯭ꯔꯦ ꯃꯤꯡ ꯑꯃꯗꯨ ꯋꯥ ꯃꯈꯥ ꯇꯥꯔꯝꯗꯦ ꯃꯈꯨꯠꯇ ꯈꯨꯠꯆꯥꯕꯤ ꯈꯨꯠꯂꯥꯏ ꯁꯤꯡꯖꯪ ꯃꯍꯥꯛꯀꯤ ꯍꯥꯟꯅꯒꯤ ꯃꯤ ꯈꯛꯇꯒꯤ ꯁꯤꯡꯖꯪ ꯑꯗꯨ ꯄꯥꯏꯔꯒ ꯊꯣꯛꯈꯤꯔꯝꯃꯤ ꯃꯈꯥ ꯄꯥꯡꯂ ꯁꯨꯃꯛ ꯁꯥꯟꯈ꯭ꯔꯦ ꯃꯍꯥꯛꯅ ꯆꯠꯂꯤꯕꯁꯤ ꯀꯗꯥꯏꯗꯅꯣ ꯍꯥꯏꯕꯁꯨ ꯈꯪꯗꯦ ꯃꯃꯥ ꯂꯥꯏ ꯍꯤꯡꯆꯥꯕꯤꯗꯨ ꯄꯟꯊꯕ ꯇꯧꯗꯦ ꯁꯛꯈꯤꯕ ꯋꯥꯁꯛ ꯑꯗꯨ ꯀꯥꯏꯔꯒ ꯈꯨꯟꯇꯦꯡ ꯈꯨꯜꯒꯤ ꯃꯥꯏꯀꯩ ꯇꯝꯅ ꯃꯂꯪ ꯄꯥꯔꯗꯨꯗ ꯄꯥꯏꯔꯒ ꯃꯍꯥꯛ ꯆꯠꯈꯤꯔꯝꯃꯤ ꯇꯁꯦꯡꯅ ꯍꯥꯏꯔꯕꯗ ꯂꯥꯏ ꯍꯤꯡꯆꯥꯕ ꯃꯤꯡ ꯑꯃꯅ ꯂꯥꯛꯂꯤꯕꯁꯤ ꯑꯇꯩ ꯃꯥꯏꯀꯩꯗ ꯅꯠꯇꯦ ꯃꯃꯥꯡꯒꯤ ꯃꯇꯝꯗ ꯃꯍꯥꯛꯀꯤ ꯃꯇꯧ ꯂꯟꯃꯩꯅ ꯂꯩꯔꯝꯕ ꯇꯝꯌꯥꯊꯦꯜ ꯈꯨꯜꯒꯤ ꯃꯥꯏꯀꯩ ꯄꯥꯡꯕꯅꯤ ꯃꯍꯥꯛꯅ ꯂꯥꯛꯂꯤꯕꯁꯤ ꯇꯝꯌꯥꯊꯦꯜ ꯈꯨꯜ ꯑꯗꯨꯗ ꯆꯪꯖꯐꯝ ꯂꯧꯔꯒ ꯂꯩꯔꯒꯦ ꯍꯥꯏꯗꯨꯅ ꯑꯇꯩ ꯃꯐꯝꯗꯗꯤ ꯃꯤꯑꯣꯏꯕ ꯇꯥꯕ ꯈꯨꯜ ꯑꯃꯠꯇꯁꯨ ꯂꯩꯔꯝꯂꯔꯣꯏ ꯃꯅꯥꯛ ꯅꯛꯄꯗ ꯂꯩꯔꯤꯕ ꯈꯨꯜꯁꯤꯡ ꯑꯁꯤꯗꯤ ꯃꯃꯥ ꯃꯆꯥꯒꯤ ꯐꯠꯇꯕ ꯋꯥꯔꯤꯅ ꯁꯟꯗꯣꯛꯈ꯭ꯔꯕꯅꯤ ꯃꯗꯨꯗ ꯃꯍꯥꯛ ꯆꯪꯂꯨꯕ ꯇꯥꯔꯕꯗꯤ ꯁꯣꯏꯗꯅ ꯁꯤꯈ꯭ꯔꯒꯅꯤ
tamlabsu tam laplabsu lap tamya thel kulladu da tangje pham lawroge haira makuta I taiba singjang da pairaga mai kai tamna do maklam nakala maromna kamdawri mit na kopda konteng kulladu yawrari lai hingsabi hanu gido malang paladu koi pai pairaga khi haira no asiba lairiba namanna sus namak lakpada haujiki paumai gi mayum madu da lairari paumai ni siriba do haibida kangbada mahak ado harauna loi khirami nongodo atia thak adu degi manga tamna yeng tharga masilda sumna so ima isabu matam kaya agi mamang degi minam dro lakki ba madugi mifat ka ba minau paumai haibada ni masire mata ukuram na siriba no masiri atopa koyum lai amana hatpa soidan oigani makut nama sui ma isana satu khawrabani pare adu oirabsu masimadi aina phangba tarabani isaga su khainarabani na minna kupada mahag ado nuksite mamang thana asiba haksang adugi manak tamna paisilaklami mayam ado makutal lirung tenga teng thanga thang taga ta pairibado langsilaklami adu minna kupada yamna thuna asiba haksang laklaga umaibina lillak pugum yamna thuna laklaga nongmadurati athak tamna paikhatirami langi betimel ta aduna masada phauring lingsu yawi aidu saina khol karimata phangmanati adugum laba khulaina demangona sokpa ngambanati paumai gi asiba haksang do sielaga singnung khol mai kai tamna dumak sielaga pukui matamdi haujin khibani haujikti nongsima pung phana ngalari nong anturaklama matama sida nakala maromdana amai ba tolen karung amai khunja miyoi khara singado haujikti tamya thel kulda thulari mani edu khul yorpa sidma yam wari hairege lekha khibdigi wakal taagi amai ba tolen gi mayum na sangi mayam sangna ising tharga mani edu jori ma khadu da laknar mamai thangi ma wakal tarli wakal lek tarakpa ma hak ado mami edu koin laidagi yeni adu karung munne yengna sumna hai kulak pa karung aigi mitta kaiguma ahongba kharadi uba phangi layumungwa narani yaayuda na haujik sang kharagano kariguma na hangna hek aina hairiba si anam kanna khong thangziloba tarabari na hakin layumungwa narani yaayuda na nung yaayugi matik na yaayna fudoraktana na sadu laytung layna samang nipal ko ngamdraba laytung paklaga khudak na hak yaayi thawai mangani aina hairiba sini na haksang luragano yummadu da haujik layriba na hakin loy nabi khulak piyamadi angang masadadi karisu thudokpa tawraroi masi pumnamak lamlai me heloi taret adan makoina sapi tharaga nungyaiduda makoina kariguma khara inchinkri maduna tawini naksangloba yaroi maiba tolen su yamna ngakna manida munni aduga manida ibungo mani nang hariba mari makong samadaba oithokpa yaroi bu wadu kari itaw karong sinama yumda sangba karigi nungyaina kaidogadaba karigi makoina bu tarai ni hektamang yum manung aduda lairiba nungya aduda lairo nung aduda fomnuna tamliba nungya aduda makoini insinuna tawgisil mangamgadaba hayuni bunga manina uja maiba tolen makoigi tamya thel kulasida tariba seto pakang ama oibina mitai khoi laining thoksinami mungda irati madumang lamlai mam khoi tarai ni mungda sangmanga aduga fomliba nungya aduda makoina kariguma lurba thau kayam su thausilamni masih pumnamak oja maiba nang samoyong yabada awab ama thoknabagi damaktani ayam no wari ai pot hargi ai gi mit sidang hak ai tamayek sing ure oja maiba kulak pa karong nang nayum mong manaran yai han kragan asum harga mani yadom lek thakirami mayam sanga imong da pusali phamung adu da irenjana pot halami karong di pakatan loi kramani mayum du saning mahagado mahang tolen de yengnaga itaw tolen haidi yawa sibu kayamuk yamna sumbasano yumong iran yai tamla satlaga aina tawgi khaliba singa sibo ari mataradra aidi ai loine bi oiri bi simla madi san pi bi snadu puraga athu matam da khulla se thadok lamlaga sat khage haidin khallabani kunjami am sulairi tabiu aine khulla sida panthaduna lairabadi itaw tolena sina yai tamba sapong hangedriba natragan nungai mangangadriba si masi oithoklaroi haibasi ain mayek singa khanglabani kunjami am na khoi ai bu to harauga ai khullasi thadok lamlaga thu matamda chachakhrage amma iba tolena itaw kariginu itaw na wakal aduk yamna thuna olibda karisu tawroini nataw isip pang dabana tini taw karigi taw di pang daba oilibana ai na ngamna ba samumayong yagani itaw gitu hawna ma phawba ai na sokaloi aduga lairiba kunjam yama sigi masasu tinchung lasing ba pidana ai yai tambasi tarai samumayong yagada maduga lairi itaw hausik lurabadi nungya idu karamna sathok nagadabna haibadi itaw asomda laisilo kunjam yam sitabadi dungaite yamna luwa thawama khak itaw da sinagi
asum na mai to lena mati karong do hai fe lai sil ga wari sanami karong na mai to lena itaw ai ni sum khan de itaw na hang na nung ya na kat mang na pai re ga samdai na drabadi yar makhoi tare do ga itaw ga samumoyong yar kani madudi itaw na ngam na balai ga tabani makhoi tare do ki sarai de khasik illu ba tarabadi ngak tang pang tharu ba tarabadi itaw nung ya sum makhoi gi makuta ta ki gani adu ga itaw su punchi su pangau na final ai ki gani makhoi handak tawrak libsidi lairiam bisalak haibadani asuki matik mayai kallaba makhoi gi laijabi thadna laisin bisalak ni tawrak libsi aduna itaw laglo salasi hauji magna hangna samoyong yabang ngamgda boydabadi iyo mongba iran yaidu de lairibado thuna mak itaw na samoyong yaw natrabadi pantharabadi aigi nupi angang soglak patarini itaw asumna mayumek yawbaga nongalaka matamasida amayiba tolen karong makhoi ani loinaraga karong gi mayum tanlai tolen di tasing magningjing mangjing narabani masado kirum tawi kulakpa karong gi mayum sangani khanbada tasing nam hairabada mahaksu khasik tangdi akim poi handak samoyong yagadriosi lairimbi salak haidna lairimbi lonam haidna ashuki matik mayai lairaba lairimbi tareti sathi khraba liklamamani mangonda sangyeng tawrakadriosi adu amaiba tolen sor sang hon tharaga khubak humlak prok phuraga imung adu lairiba miyoi singadu thoglak nabagi damakta mang hauna koram nongalam dai matam maduda uchi wayana khonglak matam maduda simla amadi makhoi ahom mariyus hausi ni hakima mangda tum thakibada ngai amaiba tolen khubak prok phuraga hawdorakpadagi makhoi singadu hawgalakli gawthorakpada makhoi mari thoraklami makhoi lakku ubada simla su haraus masana pia pisnadu te hausi phau hawgalakti tolena khulakpi haubisik wari si sabagi matam su oire masi pumnamak samjalasi nakhoi imungadu da leiba miyoi pumnam balangda thomo aduga sumanga sigi masi khangen pamapa sida nakhoi leigada asiba saklabani nakhoi singa si hairega aina thaijelaga thamgudri aina hogjik nakhoi gi imung sida leiba nung ya si matik miyai sien khaba hen khaba se hogjik samuyung yagada bar pantha tawragno wahang banglagano nasana pia pisna phamu tum libada hogdorgo aduga sumangi masi khangen phamasida nakhoi pulap tashilaga asuna tolena haikibadagi lus asuna tolena haikibadagi simla adu changsilga pisna adu pamlaga puthoraklami makhoi masel haikibaga tungina khangen phamgi mapa adu tashilaga amai ba tolena parap sangi mayai ka adu khong thangsilakpaga karong hoi ka lairiba domdi nipi tare thakna ki langna nokpagi makhola makak tarbi makhoi gi ahing soibado imunga sigi saijil kasil adu nak phalana lairara boy khoyum laini mafung khudimak te lai khaibadami amai ba tolena su khong thang adu hantok lu yada banina masado khirum taw mamangi matamdi lamlai me heloi tari habisi manga tarai ne samoyo yadun lakiba ngakte adu bunga sigi khong phamasiri ashuki matik luba amu oibanina maki masado tu sungli bani amai ba tolena khodi amlaga numit na wato lomlaklaba nungsana yak launa sagalaklaba matamasira nakhoi nam taimong mioi bagi imung sida kasio ko ya asite kaidoba thoglo nakhoi gi apa amado aina hairo aina piba ngamba oirabadi nakhoi na sinjak na tharaga pomna makasi samjelasi taibang mioi ba aina pangi tariba thawasida nakhoi ni yet ki haidana sukhalakan karigoma yelaklaba tarabadi taibang liklam kaigani khoyum laigi liklam kaigani to kai sena khaina gani haibasi nakhoi tare na sukhang biyodo ashi hairega amai batoli khongthang ahumla amuk thangjin mani gam hai hek thangjilak paga amai batolenda ngai kho haina makhoi tare na ayak pa khonjilamada shakti ohandabi ta kadugi kasi oira yangle mapadu ki lau tharlam amai batolen sa lepi makuk oda su hanni engkati hanni hek mahak yengkhalu batarabari makhoi tare duna tarai na namlaga mahak si sigadoi bani mathak adom de yengkhan abagi damakta yum thak adom de yengkhan abagi damakta makhoi tare duna amai batolen na sibu nauk sumba horaklam ado amai batoleni masina leiwas sonner khang masado fana mathak adom de yengab sumak yengdi kadugi kasil goya adu khakni mak yengi basi nungya aiduna sangtrik sangna mangal naina futuk laga lai bitu uri amai batolena nakhoi na hai ga bado hairo ai gi ngak samasinan khatlagam na khoi ro ni yang thok lagani hai aina kaidong do madu taw da banati laklo na khoi na narial jel lai rabari mapalang na tholo mapalang sida watai na si nakhoi gi apa ma su hayu ai gi apa ma su hai gi aina yai tret mangan gadri ba khongsi la sida na khoi na ai apan pi gi hai bi khak taw ashim na hai ba ma khoi tret na yam sauna shim na mai batolena hai lam taibang na satni
ꯀꯔꯤꯒꯤ ꯂꯧꯅꯝ ꯂꯥꯡꯕꯨ ꯊꯥꯛꯄꯒꯦꯅꯦ ꯍꯧꯖꯤꯛꯁꯦ ꯀꯣꯔꯧꯍꯟꯕ ꯃꯍꯥꯛꯅ ꯅꯣꯡꯃꯗꯣꯜꯗ ꯈꯤꯡꯒꯥꯔꯛꯄ ꯃꯇꯝꯅꯤ ꯃꯁꯤꯗꯕꯨ ꯅꯍꯥꯛꯅ ꯈꯨꯗꯣꯡꯆꯥꯕ ꯂꯧꯒꯦ ꯃꯄꯥꯟ ꯂꯝꯗ ꯊꯣꯛꯂꯛꯎ ꯍꯥꯏꯖꯕ ꯁꯥꯔꯤ ꯉꯁꯤꯒꯤ ꯅꯨꯃꯤꯠ ꯑꯁꯤꯗ ꯅꯍꯥꯛꯅ ꯉꯝꯂꯦ ꯑꯩꯈꯣꯏꯕꯨ ꯃꯥꯏꯊꯤꯕ ꯄꯤꯌꯨ ꯑꯩꯈꯣꯏꯅ ꯂꯩꯖꯕꯤ ꯊꯥꯗꯅ ꯂꯥꯏꯔꯦꯝꯕꯤ ꯆꯂꯥꯛ ꯇꯧꯔꯒ ꯅꯍꯥꯛ ꯑꯁꯤꯕꯨ ꯄꯪꯊ ꯁꯤꯊꯍꯟꯒꯗꯕꯅꯤ ꯅꯔꯩ ꯂꯩꯔꯕꯗꯤ ꯅꯨꯡꯌꯥꯏꯗꯨ ꯄꯥꯏꯌꯨ ꯅꯪꯅ ꯍꯦꯛ ꯄꯥꯏꯕ ꯃꯤꯀꯨꯞꯇ ꯅꯁꯥꯗꯨ ꯀꯩꯗꯧꯒꯦ ꯍꯥꯏꯕꯗꯨ ꯅꯁꯥꯅ ꯈꯪꯖꯧ ꯑꯁꯤ ꯍꯥꯏꯔꯒ ꯂꯥꯏꯔꯦꯝꯕꯤꯗꯨ ꯈꯤ ꯍꯦ ꯍꯥꯏꯗꯨꯅ ꯅꯣꯛꯏ ꯑꯃꯥꯏꯕ ꯇꯣꯂꯩꯅ ꯈꯪꯂꯦ ꯅꯨꯡꯌꯥꯏꯁꯤ ꯄꯥꯏꯔꯨꯕ ꯌꯥꯔꯣꯏ ꯍꯥꯏꯕꯗꯨ ꯄꯥꯏꯔꯨꯒꯦ ꯍꯥꯏꯗꯨꯅ ꯇꯤꯡꯊꯣꯔꯛꯄ ꯃꯈꯨꯠ ꯑꯗꯨ ꯖꯤꯠ ꯂꯥꯎꯅ ꯆꯤꯡꯁꯤꯜ ꯑꯗꯨꯒ ꯑꯃꯥꯏꯕ ꯇꯣꯂꯩꯅ ꯃꯁꯤ ꯄꯨꯝꯅꯃꯛ ꯐꯔꯤ ꯂꯥꯏꯔꯦꯝꯕ ꯁꯥ ꯅꯈꯣꯏꯅ ꯍꯥꯏꯕꯗꯨ ꯑꯩ ꯌꯥꯔꯒꯦ ꯅꯈꯣꯏꯅ ꯑꯄꯥꯝꯕꯗꯨ ꯍꯥꯏꯌꯨ ꯑꯩ ꯄꯨꯝꯅꯃꯛ ꯄꯥꯡꯊꯣꯛꯈꯤ ꯂꯥꯏꯔꯦꯝꯕꯤ ꯇꯔꯦꯠ ꯑꯗꯨꯅ ꯑꯃꯠꯇ ꯑꯣꯏꯅ ꯍꯥꯏ ꯑꯃꯥꯏꯕ ꯇꯣꯂꯦꯟ ꯇꯥꯏꯕꯪ ꯃꯤꯑꯣꯏ ꯂꯛꯇꯒꯤ ꯑꯊꯣꯏꯕ ꯑꯩꯈꯣꯏꯅ ꯄꯥꯝꯕꯗꯤ ꯑꯇꯩ ꯀꯔꯤꯁꯨ ꯅꯠꯇꯦ ꯅꯨꯡꯌꯥꯏ ꯑꯁꯤ ꯅꯁꯥꯅ ꯌꯥꯅ ꯑꯩꯈꯣꯏ ꯇꯔꯦꯠꯇ ꯁꯤꯟꯅꯧ ꯅꯨꯡꯌꯥꯏ ꯑꯁꯤ ꯑꯩꯈꯣꯏꯅ ꯍꯦꯛ ꯄꯨꯔꯒ ꯄꯨꯒꯗꯕꯗꯣ ꯉꯝꯗ꯭ꯔꯤ ꯃꯃꯥꯡꯒꯤ ꯃꯇꯝꯗ ꯅꯍꯥꯛꯀꯤ ꯅꯈꯨꯠ ꯆꯜꯂꯨꯔꯕ ꯑꯣꯏꯕꯅꯤꯅ ꯑꯇꯣꯞꯄ ꯈꯣꯌꯨꯝꯂꯥꯏꯒꯤ ꯃꯈꯨꯠꯇ ꯇꯥꯗꯅꯕꯒꯤꯗꯃꯛꯇ ꯅꯍꯥꯛꯅ ꯁꯤꯟꯈꯤꯕ ꯅꯍꯥꯛꯅ ꯁꯣꯟꯈꯤꯕ ꯑꯀꯟꯕ ꯂꯥꯏꯁꯣꯜ ꯑꯗꯨꯅ ꯃꯔꯝ ꯑꯣꯏ ꯑꯩꯈꯣꯏꯅ ꯃꯁꯤꯕꯨ ꯁꯣꯛꯅ ꯁꯝꯅꯕ ꯉꯝꯗ꯭ꯔꯤ ꯉꯁꯥꯏꯗꯒꯤ ꯑꯩꯈꯣꯏꯅ ꯃꯁꯤꯕꯨ ꯁꯪꯂꯒ ꯅꯨꯡꯌꯥꯏꯁꯤꯗ ꯏꯟꯁꯤꯜꯂꯒ ꯂꯩꯔꯤꯕꯅꯤ ꯅꯍꯥꯛꯀꯤ ꯅꯈꯨꯠꯃꯛꯅ ꯅꯨꯡꯌꯥꯏꯁꯤ ꯑꯩꯈꯣꯏꯗ ꯁꯤꯟꯅꯔꯣ ꯃꯗꯨꯒ ꯑꯩꯈꯣꯏ ꯏꯔꯦꯟꯖꯅ ꯆꯠꯆꯈꯤꯒꯦ ꯃꯇꯨꯡ ꯇꯥꯕꯗꯗꯤ ꯑꯃꯨꯛ ꯍꯟꯅ ꯅꯉꯣꯟꯗ ꯌꯦꯠꯂꯔꯣꯏ ꯅꯍꯥꯛꯀꯤ ꯋꯥꯁꯛ ꯀꯥꯏ ꯍꯥꯏꯕꯁꯨ ꯍꯥꯏꯒꯅꯨ ꯑꯃꯥꯏꯕ ꯇꯣꯂꯩꯅ ꯃꯈ꯭ꯌꯥ ꯁꯤꯑꯒ ꯀꯔꯤ ꯑꯩꯅ ꯃꯇꯝ ꯑꯁꯨꯛ ꯀꯨꯏꯅ ꯁꯥꯡꯂꯕꯁꯤ ꯌꯥꯏ ꯇꯔꯦꯠ ꯃꯥꯡꯍꯟꯒꯅꯤ ꯍꯥꯏꯗꯨꯅ ꯋꯥꯁꯛꯈꯤꯕꯅꯤ ꯃꯥꯂꯦꯝ ꯇꯥꯏꯕꯪꯄꯥꯜ ꯑꯁꯤꯗ ꯂꯩꯔꯤꯕ ꯈꯣꯌꯨꯝꯂꯥꯏ ꯄꯨꯝꯅꯃꯛꯁꯨ ꯈꯪꯕ ꯉꯥꯛꯇꯅꯤ ꯑꯗꯨꯒ ꯅꯈꯣꯏꯅ ꯀꯔꯤꯁꯨ ꯂꯩꯇꯅ ꯑꯩꯒꯤ ꯌꯥꯏ ꯇꯔꯦꯠꯀꯤ ꯃꯅꯨꯡꯗ ꯆꯠꯂꯤꯕ ꯅꯨꯡꯌꯥꯏꯁꯤꯕꯨ ꯃꯥꯡꯍꯟꯕꯒꯤ ꯃꯍꯨꯠꯇ ꯅꯈꯣꯏꯗ ꯁꯤꯟꯅꯧ ꯍꯥꯏꯔꯤꯕꯗꯤ ꯃꯗꯨꯕꯨ ꯍꯧꯅꯕ꯭ꯔꯥ ꯃꯗꯨ ꯑꯩ ꯀꯩꯗꯧꯅꯨꯡꯗ ꯉꯝꯂꯣꯏ ꯅꯨꯡꯌꯥꯏꯁꯤ ꯑꯩꯒꯤ ꯈꯨꯠꯇ ꯇꯥꯒꯅꯤ ꯑꯗꯨꯒ ꯑꯩꯅ ꯑꯃꯨꯛ ꯍꯟꯅ ꯃꯥꯂꯦꯝ ꯇꯥꯏꯕꯪꯄꯥꯜ ꯑꯁꯤꯗ ꯂꯩꯍꯟꯗꯨꯅ ꯃꯔꯨ ꯃꯔꯥꯐꯨꯛꯅ ꯃꯥꯡꯍꯟꯈꯤꯒꯗꯕꯅꯤ ꯃꯁꯤ ꯅꯠꯇꯕ ꯍꯥꯏꯌꯨ ꯅꯈꯣꯏ ꯀꯔꯤ ꯆꯥꯅꯤꯡꯉꯤ ꯀꯔꯤ ꯄꯤꯊꯛꯎꯒꯦ ꯃꯗꯨꯗ ꯍꯥꯏꯌꯨ ꯑꯩꯅ ꯁꯣꯏꯗꯅ ꯄꯤꯒꯅꯤ ꯑꯁꯨꯝꯅ ꯍꯦꯛ ꯍꯥꯏꯕꯗꯒꯤ ꯑꯃꯥꯏꯕ ꯇꯣꯂꯦꯟꯒꯤ ꯅꯀꯣꯡ ꯃꯌꯥꯁꯤꯗ ꯉꯔꯪ ꯂꯥꯏꯔꯦꯝꯕꯤ ꯇꯔꯦꯠ ꯑꯗꯨ ꯀꯔꯤꯒꯨꯝꯕ ꯃꯁꯤꯅ ꯑꯗꯨꯗ ꯑꯀꯟꯕ ꯂꯥꯏꯒꯤ ꯂꯥꯏꯔꯣ ꯀꯌా ꯑꯃꯁꯨ ꯁꯣꯟꯖꯤꯜꯂꯛꯂꯝꯃꯤ ꯑꯃꯥꯏꯕ ꯇꯣꯂꯦꯟꯅ ꯃꯀꯣꯛ ꯎꯔꯨ ꯉꯥꯎꯏ ꯌꯨꯝ ꯑꯁꯤ ꯎꯔꯨ ꯍꯦꯛ ꯂꯩꯕꯅꯤ ꯃꯍꯥꯛꯀꯤ ꯃꯃꯤꯠ ꯑꯗꯨꯗ ꯉꯥꯎꯕꯅ ꯑꯃꯨꯛꯇ ꯑꯣꯏꯅ ꯂꯣꯏꯔꯤ ꯂꯩꯃꯥꯏ ꯊꯛꯇ ꯕꯣꯝ ꯂꯥꯎꯅ ꯍꯩꯊꯩ ꯃꯀꯣꯛꯇꯤ ꯂꯩꯃꯥꯏ ꯇꯥꯔꯤ ꯃꯈꯨꯠ ꯑꯅꯤ ꯑꯗꯨꯅ ꯂꯩꯃꯥꯏꯗ ꯅꯝꯃꯒ ꯉꯥꯏꯍꯥꯛꯇꯪ ꯁꯣꯔ ꯆꯥꯎꯅ ꯍꯣꯜꯂꯤ ꯊꯪꯅꯕ ꯃꯤꯀꯨꯞꯇ ꯑꯃꯥꯏꯕ ꯇꯣꯂꯦꯟ ꯑꯗꯣ ꯃꯃꯤꯠ ꯆꯦꯠꯅ ꯎꯏꯁꯤꯜꯂꯒ ꯉꯥꯏꯍꯥꯛꯇꯪ ꯂꯩ ꯑꯗꯨꯒ ꯂꯥꯏꯔꯦꯝꯕꯤ ꯇꯔꯦꯠ ꯅꯈꯣꯏꯒꯤ ꯂꯧꯅꯝ ꯂꯥꯡ ꯊꯥꯛꯄꯗ ꯑꯩꯉꯣꯟꯗ ꯀꯔꯤꯁꯨ ꯀꯥꯟꯅꯕ ꯐꯪꯂꯣꯏ ꯑꯩꯕꯨ ꯑꯁꯥꯎ ꯈꯪꯃꯤ ꯃꯩ ꯍꯧꯍꯟꯒꯅꯨ ꯏꯆꯝ ꯆꯝꯅ ꯅꯁꯥꯅ ꯌꯥꯅ ꯅꯨꯡꯌꯥꯏꯁꯤꯕꯨ ꯑꯩꯉꯣꯟꯗ ꯄꯤꯔꯣ ꯑꯗꯨꯒ ꯅꯨꯡꯌꯥꯏꯁꯤ ꯍꯦꯛ ꯑꯩꯅ ꯀꯔꯤꯒꯨꯝꯕ ꯃꯥꯡꯍꯟꯕꯗ ꯅꯈꯣꯏꯅ ꯃꯇꯨꯡ ꯇꯥꯅ ꯑꯌꯦꯠꯄ ꯄꯤꯔꯛꯄ ꯌꯥꯔꯣꯏ ꯑꯩꯒꯤ ꯈꯣꯡꯕꯨꯔꯣꯏ ꯑꯣꯏꯔꯤꯕ ꯃꯅꯤꯕꯨꯁꯨ ꯅꯈꯣꯏꯅ ꯑꯌꯦꯠꯄ ꯄꯤꯔꯛꯄ ꯌꯥꯔꯣꯏ ꯍꯦꯛ ꯄꯤꯔꯛꯂꯕꯗꯤ ꯅꯈꯣꯏ ꯇꯔꯦꯠꯃꯛ ꯑꯩꯅ ꯂꯌꯥꯝꯂꯛꯇ ꯇꯤꯟꯕ ꯌꯥꯗꯅꯕꯒꯤꯗꯃꯛꯇ ꯃꯇꯝ ꯄꯨꯝꯅꯃꯛꯇ ꯈꯥꯏꯗꯣꯛꯅꯕꯒꯤꯗꯃꯛꯇ ꯑꯩꯅ ꯊꯧꯁꯤꯟꯒꯗꯕꯅꯤ ꯅꯃꯤꯠꯇ ꯅꯄꯤ ꯀꯪꯒꯅ ꯅꯨꯃꯤꯠ ꯊꯥꯅ ꯂꯩꯔꯤ ꯃꯈꯩ ꯈꯪꯕꯗꯨ ꯅꯈꯣꯏ ꯄꯥꯝꯕ꯭ꯔꯥ ꯃꯗꯨ ꯐꯥꯎꯕ ꯉꯝꯕ ꯑꯃꯥꯏꯕ ꯇꯣꯂꯩꯅ ꯍꯥꯏꯕꯁꯤ ꯅꯈꯣꯏ ꯈꯪꯒꯗꯕꯅꯤ ꯑꯁꯨꯝꯅ ꯍꯦꯛ ꯍꯥꯏꯕꯒ ꯈꯣꯌꯨꯝꯂꯥꯏ ꯇꯔꯦꯠ ꯑꯗꯨꯁꯨ ꯃꯈꯣꯏꯗ ꯁꯤꯡꯅꯔꯕꯣꯏ ꯈꯟꯗꯅ ꯑꯃꯨꯛꯇ ꯑꯣꯏꯕ ꯂꯣꯏꯔꯔꯤ ꯃꯩꯈꯨ ꯑꯃꯨꯕ ꯑꯣꯟꯗꯅ ꯑꯃꯥꯏꯕ ꯇꯣꯂꯦꯟꯁꯤꯕꯨ ꯆꯥꯒꯗꯕꯒꯤ ꯎꯝꯁꯟꯒꯗꯕꯒꯤ ꯑꯃꯨꯛꯇ ꯑꯣꯏꯕ ꯀꯥꯁꯤꯒꯤ ꯃꯅꯨꯡꯗꯅꯤ ꯂꯥꯏ ꯁꯥꯔꯤꯕꯁꯤ ꯃꯄꯥꯟ ꯑꯗꯣꯝꯗ ꯅꯨꯡꯁꯥꯅ ꯌꯥꯛꯅ ꯁꯥꯔꯝꯕꯗꯣ ꯈꯪꯍꯧꯗꯕ ꯃꯤꯀꯨꯞꯇ ꯅꯣꯡ ꯄꯨꯕ ꯑꯃꯨꯕ ꯂꯩꯆꯤꯜ ꯀꯌꯥꯅ ꯖꯔ ꯍꯥꯏꯗꯨꯅ ꯀꯨꯞꯁꯤꯟꯈꯤꯔꯝꯃꯤ ꯁꯤꯝꯂꯥ ꯑꯃꯗꯤ ꯅꯨꯄꯤ ꯑꯇꯩꯁꯤꯡ ꯑꯗꯨꯅ ꯄꯥꯈꯠꯅ ꯀꯥꯔꯣꯡꯗ ꯍꯪꯉꯤ ꯀꯔꯤꯅ ꯇꯧꯔꯤꯕꯁꯤꯕꯨ ꯃꯄꯥ ꯃꯁꯤꯕꯨ ꯍꯧꯅꯕ꯭ꯔꯥ ꯍꯥꯏꯕꯅꯤ ꯀꯥꯔꯣꯡꯅ ꯅꯨꯄꯤ ꯑꯃꯨꯛꯇ ꯇꯞꯊꯈꯣ ꯈꯣꯌꯨꯝꯂꯥꯏ ꯃꯊꯤ ꯐꯣꯡꯕ ꯍꯥꯏꯕꯁꯤꯒ ꯅꯣꯡꯊꯤ ꯅꯣꯡꯕ ꯍꯥꯏꯕꯁꯤꯒ ꯈ꯭ꯋꯥꯏꯗꯒꯤ ꯃꯔꯤ ꯂꯩꯅꯕ ꯈꯣꯌꯨꯝꯂꯥꯏ ꯃꯊꯤ ꯐꯣꯡꯕ ꯍꯥꯏꯕꯁꯤꯒ ꯅꯣꯡꯊꯤ ꯅꯣꯡꯕ ꯍꯥꯏꯕꯁꯤꯒ ꯅꯛꯅ ꯃꯔꯤ ꯂꯩꯅꯕꯅꯤ ꯅꯣꯡꯊꯤ ꯅꯣꯡꯂꯛꯂꯤꯕ ꯈꯪꯍꯧꯗꯕ ꯃꯤꯀꯨꯞꯇ ꯅꯨꯡꯁꯥꯒꯤ ꯃꯉꯥꯜ ꯈꯟꯖꯤꯜꯂꯒ ꯑꯃꯨꯕ ꯂꯩꯆꯤꯜ ꯀꯌꯥꯅ ꯅꯣꯡꯒꯤ ꯃꯄꯩ ꯄꯩꯔꯛꯂꯤꯕꯁꯤ ꯃꯁꯤꯅ ꯇꯥꯛꯄꯗꯤ ꯏꯃꯨꯡ ꯑꯁꯣꯝꯗ ꯑꯃꯥꯏꯕ ꯇꯣꯂꯦꯟ ꯑꯗꯨ ꯌꯥꯝꯅ ꯋꯥꯅ ꯃꯥꯌꯣꯛꯅꯔꯝꯒꯅꯤ ꯍꯥꯏꯕꯅꯤ ꯑꯩꯅ ꯆꯪꯂꯨꯕꯁꯨ ꯌꯥꯗꯒꯨꯝ ꯇꯧ ꯑꯩꯁꯨ ꯀꯔꯤ ꯇꯧꯒꯗꯕꯅꯣ ꯈꯪꯗ꯭ꯔꯦꯅꯤ ꯑꯁꯨꯝꯅ ꯇꯧꯅꯔꯤꯉꯩ ꯆꯦꯔꯛꯇ ꯏꯃꯨꯡ ꯑꯗꯣꯝꯗꯒꯤ ꯑꯃꯥꯏꯕ ꯇꯣꯂꯦꯟꯅ ꯌꯥꯝꯅ ꯆꯦꯅꯥꯈꯣꯜ ꯈꯥꯡꯅ ꯀꯟꯅ ꯂꯥꯎꯅ ꯈꯣꯡꯈꯤꯕꯒꯤ ꯃꯈꯣꯜ ꯑꯃꯈꯛ ꯍꯧꯅ ꯇꯥꯔꯛꯂꯝꯃꯤ ꯊꯪꯅꯕ ꯃꯤꯀꯨꯞꯇ ꯃꯈꯣꯏꯒꯤ ꯌꯨꯝꯒꯤ ꯐꯛꯂꯥꯡ ꯑꯗꯨ ꯐꯥꯎꯗꯣꯛꯂꯒ ꯑꯃꯥꯏꯕ ꯇꯣꯂꯦꯟꯗꯨ ꯁꯥꯄꯣꯛꯀꯅ ꯂꯪꯊꯣꯔꯛꯄꯒꯨꯝ ꯀꯥꯎꯊꯣꯔꯛꯄꯒꯨꯝ ꯃꯁꯥꯗꯨ ꯄꯗ꯭ꯔꯛ ꯂꯥꯎꯅ ꯇꯥꯊꯣꯔꯛꯂꯝꯃꯤ ꯁꯨꯃꯥꯡ ꯃꯇꯣꯜ ꯃꯈꯣꯏꯅ ꯂꯩꯔꯤꯕꯗꯨꯒꯤ ꯃꯄꯥ ꯇꯝꯅ ꯖꯤꯔꯤ ꯆꯤꯠꯂꯒ ꯂꯥꯛꯄꯅꯤ ꯃꯁꯥꯗ ꯂꯣꯡꯈ꯭ꯔꯥꯛ ꯂꯣꯡꯅ ꯄꯗ꯭ꯔꯛ ꯂꯥꯎꯅ ꯇꯥꯔꯔꯤ ꯑꯃꯥꯏꯕ ꯇꯣꯂꯦꯟ ꯑꯗꯨ ꯋꯥꯈꯜ ꯃꯥꯡꯏ ꯇꯁꯦꯡꯅꯃꯛ ꯍꯥꯏꯔꯕꯗ ꯉꯁꯤ ꯂꯥꯏꯔꯦꯝꯕꯤ ꯇꯔꯦꯠꯅ ꯇꯧꯔꯤꯕꯁꯤꯗꯤ ꯃꯈꯣꯏꯒꯤ ꯂꯩꯖꯕꯩ ꯊꯥꯗꯨꯅ ꯂꯥꯏꯔꯦꯝꯕꯤ ꯆꯂꯥꯛ ꯇꯧꯔꯛꯄꯅꯤꯅ ꯑꯃꯥꯏꯕ ꯇꯣꯂꯦꯟꯒꯤ ꯃꯁꯥ ꯑꯁꯤ ꯑꯍꯤꯡ ꯇꯨꯝꯗꯨꯅ ꯃꯍꯥꯛ ꯁꯣꯟꯗꯝ ꯅꯥꯗꯝꯅ ꯆꯠꯂꯨꯕꯒ
Mapanggal khara phagalai haidana setluga mapanggal sama panggal se phachana sontharabani maki masil dasu akan balai waga son maki masil dasu akan balai son ga son manangaudi lairi mitari asina masil duda akan balai sola do lairo la do lon ba hor khibdi mak makuk ngaudra lai ngai asum na mapalomda samu haksang si kan nalang thurakibani asum na tawrak pasirekta nakala marom na kamdauri amai ba tulenge me yumda lusi ga lai minariba masani pa laingang gi mamit makeda mapana tawri pum naw to uri lainga ma fuk law na hawala isyo nam nanda mamakai masagi makhwang adu ikheng nai na dumang maram tarag lai mama lusi de yeng na asum na mapi rasil ga hairak lami ima ai khoi pa ba do hausik ai khoi pa ba do hausik khoyum lai na mai chiba pire ai khoi pa ba do awa from the tari ai pa ba gi manak ta saningi pa ba gi sam mateng pangningi ima aibu amuktadi sampanggal happyo ai pabagi mateng panglokigi Lucy su khangawdana masana hairak paduda koktagi ton fautusing Lucina kari matawno ibungo nahak na haiba sibo napabong ado thambal patagi halakhibada ngairi nangi tada manisu masasi mayam sangana senai Serek sida napabong ado fataba lain kudum sali haibdi nangdi karam na khangmagene nga sada hausi kochi akon bisu yawba nati tumina dumpo thausi namita panguda ubo oirang mani sasidi laingamna ima madunati ye hausik pabado masado di hepum namuk sumthakri awaba tare ima masibu karamna tawgudabano miyanggi khalmada pothaba sangdraba pabani mamangi matamdagi nausuna duna lakhiba pabani ai yemung ngamdri ima ai pabagi mateng pangningi asumna lainga maduna mama da kana soli nakala maromdana karong adu su yeng bangamdri tolena do masaro naukshun na puklaw na hawalaklam makyasi maki khutum madura saurang na laymai ti kin na kan na thinmani laymai du mai sari lekrak chakti amai batolin makyasi aga mami du ngaksangangai asaw fudoraklam adugo nongdola tia takte yen khallaga mahagado masila de kariguma laisulama kaksoli sama panglada patena sontarani asaw kami de mai hauri Panggal ni yaudra fana sauro karam na mating pudok puding ngamngani adu bamai batolin pantaba taudi tamna mahagu hodoktra paithora iba aho makula do lichilaga kadum na syang nami ure lairi mitare adu no kedra masami sang laga manado akiba fang na law thokai masil mala duna sia khage ikheng ta na khojeli sau khai lairam liba do makhoi tare do chikna saina dana ning yayu gi akoi bada pai ga bagi shoka da bagi tawri do pai badi ngamna amai batolen amuk sang pu uda makhoi tare do sadu khai amai batolen di amai batolen namasidi pambaya masijin adabadi yaroi khanna maki makhut oya da akan bala shulam khak sholaga masadu nung yayu gi mai ki tam phallang na songshin mani makhut oya do nung yayu da lab khai nung yayu da tap ona paisin khai mapa sana mama khai nung yayu de hek paisin baga lamlai ma heloi taret makhoi taret ado o khongna laurga mapi raselga makut masagi khojiladna masado oro khotharaga oro laiselaga iyomosigi mapalonda paithokri aduga sumang matolladuda makhoi leibudu ge koibudu yang na pairamlaga iyomosigi koibudu ngi hakang uru leiramlaga do mangkri amai batolena do wakhal manglabani nung yaidu mahna pambaya matawraga nung yaidu da thaujilam libado mahang namuk thairok labani laire mitar asina nung yai sigi masada makoina thaujilam makayado haujikti manglari nung yai sangbana masu khudok lamadusu tumine laikri lairong nungadu da hanagi thamphama da tumine lechilaga nung yai da nina tana laikhirami amai ba tolena tawkhrebadu da karong adu sumayum da sangba yaragani khanna makoi plap yum da sangpan amai ba tolen do hugatli nung yai do amuk mapasa na lairamadu da karong na khangri haujikti pom namak safaragani haibado